ꯃꯃꯥꯡꯉꯩ ꯃꯇꯝ ꯑꯃꯗ ꯁꯅꯥ ꯁꯥꯕ ꯌꯥꯝꯅ ꯍꯩꯕ ꯅꯨꯄꯤ ꯃꯆꯥ ꯑꯃ ꯂꯩꯔꯝꯃꯤ꯫ ꯅꯨꯄꯤ ꯃꯆꯥ ꯑꯁꯤꯒꯤ ꯃꯃꯤꯡꯅ ꯁꯅꯥꯔꯩ ꯀꯧꯔꯝꯃꯤ꯫ ꯁꯅꯥꯔꯩ ꯑꯁꯤ ꯂꯩꯁꯥꯕꯤ ꯑꯔꯤꯕꯤꯅꯤ꯫ ꯌꯨꯝꯗꯣꯟ ꯄꯣꯛ ꯑꯣꯏꯅ ꯂꯩꯕꯅꯤ꯫ ꯃꯥꯒꯤꯅꯤ ꯍꯥꯏꯕꯗ ꯃꯅꯥꯎꯅꯨꯄꯥ ꯑꯁꯤ ꯅꯠꯇꯅ ꯀꯅꯥꯁꯨ ꯂꯩꯇ꯭ꯔꯦ꯫ ꯁꯅꯥꯔꯩ ꯃꯆꯤꯟꯗꯤ ꯂꯤꯔꯛꯄꯒꯤ ꯍꯧꯅꯕꯤ ꯈꯔꯗꯤ ꯀꯜꯂꯤ꯫ ꯊꯣꯏꯕ ꯁꯅꯥꯔꯩꯒꯤ ꯃꯧꯄꯥ ꯅꯨꯄꯥꯅꯤ꯫ ꯁꯅꯥꯔꯩꯅ ꯌꯥꯝꯅ ꯂꯨꯅ ꯇꯧꯖꯩ꯫ ꯄꯥꯈꯪ ꯐꯥꯔꯕ ꯐꯥꯎꯕꯗ ꯊꯕꯛ ꯃꯅꯥ ꯑꯃꯠꯇ ꯁꯨꯍꯜꯂꯝꯗꯦ꯫ ꯃꯔꯝ ꯑꯁꯤꯗ ꯊꯣꯏꯕ ꯈꯔ ꯇꯣꯟꯅꯥꯜꯂꯤ꯫ ꯃꯆꯦꯒꯤ ꯊꯕꯛ ꯏꯪꯈꯥꯡ ꯑꯃꯠꯇ ꯃꯇꯦꯡ ꯄꯥꯡꯕꯒꯤ ꯋꯥꯈꯜ ꯃꯉꯣꯟꯗ ꯂꯩꯇꯦ꯫ ꯅꯣꯡꯉꯥꯟꯕꯗꯒꯤ ꯅꯨꯃꯤꯠ ꯇꯥꯕ ꯐꯥꯎꯕ ꯇꯨꯝꯕ ꯆꯥꯕ, ꯂꯩꯀꯥꯏ ꯀꯣꯏꯕ ꯆꯠꯄ, ꯃꯁꯤꯅ ꯃꯍꯥꯛꯀꯤ ꯅꯨꯡꯇꯤꯒꯤ ꯊꯕꯛ ꯑꯃ ꯑꯣꯏꯔꯤ꯫ ꯃꯈꯣꯏ ꯈꯨꯜꯒ ꯊꯪꯅꯅ ꯂꯩꯕ ꯈꯨꯜ ꯃꯆꯥ ꯑꯁꯤꯗꯒꯤ ꯅꯨꯔꯩ ꯀꯧꯕꯤ ꯅꯨꯄꯤ ꯃꯆꯥ ꯑꯃꯁꯨ ꯂꯩ꯫ ꯅꯨꯔꯩ ꯃꯁꯛ ꯃꯇꯧ ꯑꯃꯗꯤ ꯃꯔꯜꯗ ꯑꯋꯥꯠꯄ ꯑꯃꯠꯇ ꯍꯦꯛ ꯂꯩꯇꯦ꯫ ꯃꯥꯏꯀꯩ ꯑꯗꯣꯝꯒꯤꯗꯤ ꯅꯨꯔꯩꯍꯣꯏꯒꯤ ꯏꯃꯨꯡ ꯑꯁꯤ ꯌꯥꯝꯅ ꯏꯅꯥꯛ ꯀꯩꯔꯥꯛ ꯈꯨꯟꯕ, ꯃꯤꯌꯥꯝ ꯄꯨꯝꯅꯃꯛꯅ ꯏꯀꯥꯏ ꯈꯨꯝꯅꯕ ꯏꯃꯨꯡ ꯑꯃ ꯑꯣꯏꯔꯝꯃꯤ꯫ ꯁꯅꯥꯔꯩꯅ, "ꯏꯆꯦꯒꯤ ꯏꯕꯨꯡꯉꯣ ꯊꯣꯏꯕ, ꯏꯆꯦ ꯁꯅꯥ ꯁꯥꯕ ꯊꯣꯛꯑꯦꯀꯣ꯫ ꯆꯥꯛ ꯊꯤꯗꯨꯅ ꯊꯅꯝꯂꯕꯅꯤ꯫ ꯏꯆꯦ ꯊꯣꯛꯑꯦꯀꯣ꯫" ꯐꯃꯨꯡꯗꯒꯤ ꯎꯏꯔꯤ ꯎꯏꯔꯤ ꯈꯨꯝꯖꯔꯛꯏ, "ꯍꯣꯏ ꯏꯆꯦ꯫" ꯁꯅꯥꯔꯩ ꯃꯥꯒꯤ ꯁꯅꯥ ꯁꯥꯐꯝ ꯑꯗꯨ ꯃꯈꯣꯏꯒꯤ ꯌꯨꯝꯗꯒꯤ ꯈꯔ ꯆꯠꯂꯒ ꯂꯩꯕ ꯂꯩꯔꯛ ꯃꯆꯤꯟꯗ ꯁꯪꯇꯞ ꯃꯆꯥ ꯑꯃꯗ ꯃꯍꯥꯛ ꯁꯅꯥ ꯑꯗꯨ ꯁꯥꯕꯅꯤ꯫ ꯈꯨꯟꯊꯛꯂꯣꯝꯒꯤ ꯏꯅꯦ ꯏꯕꯦꯇꯣꯝꯕꯤꯗꯨ ꯁꯅꯥꯔꯩꯒꯤ ꯃꯅꯥꯛꯇ ꯁꯥꯎꯅ ꯂꯥꯛꯏ꯫ ꯃꯆꯥꯅꯨꯄꯥ ꯄꯥꯏꯈꯣꯝꯕꯁꯨ ꯌꯥꯎꯔꯛꯏ꯫ "ꯏꯅꯦ, ꯏꯅꯦ ꯏꯕꯦꯇꯣꯝꯕꯤ, ꯀꯩꯒꯤꯅꯣ ꯑꯣꯟꯊꯣꯛꯅ ꯉꯟꯅꯁꯨ ꯂꯥꯛꯈ꯭ꯔꯦꯗ? ꯑꯩꯗꯤ ꯏꯅꯦꯒꯤ ꯁꯅꯥꯁꯦ ꯁꯥꯕꯕꯨꯗꯤ ꯂꯣꯏꯔꯦ, ꯑꯗꯣ ꯃꯆꯨꯁꯦ ꯂꯨꯞꯇ꯭ꯔꯤꯌꯦ꯫" "ꯏꯕꯦꯝꯃ ꯁꯅꯥꯔꯩ, ꯌꯥꯔꯦ ꯌꯥꯔꯦ, ꯂꯣꯏꯗ꯭ꯔꯁꯨ꯫ ꯑꯗꯨꯒꯤ ꯅꯠꯇꯦ ꯑꯩꯅ ꯂꯥꯛꯏꯁꯦ꯫" "ꯏꯅꯦꯁꯦ ꯌꯥꯝ ꯁꯥꯎꯕ ꯃꯥꯜꯂꯦ ꯉꯁꯤꯗꯤ꯫ ꯁꯦ ꯏꯅꯦ, ꯁꯤꯗ ꯉꯥꯛꯇ ꯐꯝꯕꯤꯌꯨ꯫" ꯏꯕꯦꯇꯣꯝꯕꯤꯗꯣ ꯐꯥꯟ ꯃꯆꯥ ꯑꯗꯨꯗ ꯐꯝꯊꯩ꯫ ꯈꯣꯟꯖꯦꯜ ꯈꯔ ꯃꯦꯡꯂꯞ ꯇꯧꯅ ꯁꯅꯥꯔꯩꯗ ꯍꯥꯏꯔꯛꯏ, "ꯏꯕꯦꯝꯃ, ꯉꯁꯤꯗꯤ ꯏꯅꯦ ꯋꯥ ꯈꯔ ꯍꯥꯏꯒꯦꯀꯣ꯫ ꯅꯪ ꯃꯁꯤꯗ ꯁꯥꯎꯕ ꯅꯨꯡꯉꯥꯏꯇꯕꯗꯤ ꯇꯧꯒꯅꯨ꯫ ꯏꯅꯦꯅ ꯍꯥꯏꯗꯣꯏꯁꯦ ꯅꯪꯕꯨ ꯀꯅꯥ ꯅꯠꯇꯦ ꯍꯥꯏꯗꯨꯅ ꯍꯥꯏꯔꯤꯕꯅꯤꯀꯣ꯫" "ꯏꯅꯦ, ꯍꯥꯏꯌꯨ꯫ ꯏꯅꯦꯅ ꯍꯥꯏꯅꯤꯡꯂꯤꯕ ꯋꯥꯗꯣ ꯑꯗꯨꯝ ꯍꯥꯏꯕꯤꯌꯨ꯫" "ꯁꯨꯝꯗꯧꯕꯅꯤ ꯏꯕꯦꯝꯃ ꯁꯅꯥꯔꯩ, ꯏꯅꯦꯒꯤꯁꯦ ꯅꯪꯒꯤ ꯅꯅꯥꯎ ꯅꯨꯄꯥꯒꯤ ꯋꯥꯅꯤꯗ꯫" "ꯏꯅꯦ, ꯑꯩꯈꯣꯏ ꯊꯣꯏꯕ ꯀꯩꯗꯧꯔꯒꯦ? ꯃꯥꯗꯤ ꯌꯨꯝꯗ ꯇꯨꯝꯍꯧꯕꯅꯦ꯫" "ꯋꯥꯁꯦ ꯍꯦꯛꯇ ꯍꯥꯏꯔꯒꯦ ꯏꯕꯦꯝꯃ, ꯌꯦꯡꯉꯣꯏ꯫ ꯑꯩꯈꯣꯏꯒ ꯅꯣꯏꯒ ꯌꯦꯡꯅꯕ ꯃꯇꯝꯗ ꯅꯈꯣꯏꯗꯤ ꯆꯔꯥ ꯑꯅꯤ ꯁꯨꯅ ꯆꯥꯕ ꯏꯃꯨꯡ ꯅꯠꯇꯦꯗꯣ꯫ ꯑꯩꯈꯣꯏꯗꯤ ꯃꯥꯏꯀꯩ ꯑꯁꯣꯝꯗ ꯍꯥꯏꯅꯔꯤꯕ ꯏꯃꯨꯡꯅꯤ꯫ ꯏꯕꯦꯝꯃ ꯁꯅꯥꯔꯩꯍꯣꯏꯒ ꯑꯩꯈꯣꯏꯒ ꯉꯥꯏꯁꯦꯟ ꯑꯣꯏꯅꯕ ꯍꯥꯏꯕꯁꯦ ꯈꯛ ꯌꯥꯔꯣꯏ꯫ ꯂꯝꯕꯥ ꯆꯥꯗꯦ꯫ ꯑꯁꯤ ꯍꯥꯏ ꯍꯥꯏꯗꯨꯅ ꯏꯕꯦꯝꯃ, ꯅꯪ ꯁꯥꯎꯒꯅꯨꯀꯣ꯫ ꯑꯩꯒꯤ ꯏꯆꯥꯅꯨꯄꯤ ꯅꯨꯔꯩꯒ ꯏꯕꯦꯝꯃꯒꯤ ꯏꯎꯄꯥꯒ ꯂꯣꯟꯅ ꯈꯪꯅꯕ ꯅꯨꯡꯁꯤꯅꯕ ꯃꯥꯜꯂꯤ꯫ ꯏꯕꯦꯝꯃ ꯁꯅꯥꯔꯩ, ꯃꯗꯨꯕꯨ ꯅꯪꯕꯨ ꯈꯪꯗꯕ꯭ꯔꯥꯅꯦ? ꯅꯠꯇ꯭ꯔꯒ ꯈꯪꯅ ꯈꯪꯅ ꯈꯪꯁꯤꯟꯅꯗ꯭ꯔꯤꯔꯅꯦ? ꯌꯦꯡꯉꯣꯏ, ꯅꯍꯥꯟꯈꯩꯅ ꯅꯍꯥꯟꯈꯩ ꯑꯣꯏꯈ꯭ꯔꯁꯨ ꯍꯧꯖꯤꯛꯇꯤꯅꯦ, ꯅꯪꯁꯨ ꯈꯪꯂꯦ, ꯑꯩꯁꯨ ꯈꯪꯂꯦ꯫ ꯑꯉꯥꯡ ꯑꯅꯤꯁꯦ ꯂꯥꯞꯊꯣꯛꯅꯍꯟꯁꯤ ꯉꯜꯂꯤꯉꯩ ꯑꯁꯤꯗ꯫ ꯑꯗꯨꯒ ꯅꯪꯁꯨꯅꯦ, ꯅꯧꯄꯥ ꯅꯨꯄꯥ ꯑꯁꯦ ꯈꯔ ꯐꯥꯖꯤꯜꯂꯨ꯫ ꯑꯁꯤ ꯍꯥꯏꯒꯦ ꯍꯥꯏꯗꯨꯅ ꯑꯩ ꯂꯥꯛꯂꯤꯕꯅꯤ꯫ ꯅꯪꯉꯣꯟꯗ ꯑꯩꯒꯤ ꯁꯅꯥ ꯑꯃ ꯁꯥꯏ ꯍꯥꯏꯕꯗꯣ ꯁꯥꯕ ꯂꯣꯏꯔꯦ ꯍꯥꯏꯗꯥꯏꯅꯦ? ꯏꯅꯦꯅ ꯂꯥꯛꯏꯉꯩꯁꯤꯗ ꯄꯨꯈ꯭ꯔꯒꯦ, ꯂꯣꯏꯁꯤꯜꯂꯣ꯫ ꯏꯅꯦ ꯁꯤꯗ ꯉꯥꯏꯍꯥꯛ ꯐꯝꯂꯒ ꯉꯥꯏꯒꯦ꯫ ꯁꯅꯥꯔꯩ ꯉꯁꯥꯏꯗꯒꯤ ꯇꯨꯃꯤꯟꯅ ꯇꯥꯗꯨꯅ ꯂꯩꯔꯤꯕꯅꯤ꯫ ꯏꯕꯦꯇꯣꯝꯕꯤꯒꯤ ꯋꯥꯍꯩ ꯈꯔ ꯑꯗꯨꯗ ꯃꯍꯥꯛ ꯁꯥꯎꯅꯤꯡꯂꯕꯅꯤ꯫ ꯃꯆꯤꯟ ꯈꯨꯝꯗꯨꯅ ꯈꯠꯅꯅꯤꯡꯂꯕꯅꯤ꯫ ꯃꯧꯄꯥ ꯅꯨꯄꯥꯒꯤ ꯈꯜꯂꯒ ꯇꯨꯃꯤꯟꯅ ꯂꯩꯁꯤꯜꯂꯤ꯫ ꯍꯥꯊꯨ ꯍꯥꯊꯨ ꯁꯅꯥ ꯑꯗꯨ ꯃꯆꯨ ꯂꯨꯞꯇꯨꯅ ꯉꯥꯏꯍꯥꯛ ꯂꯩ꯫ ꯁꯅꯥꯔꯩꯗꯣ ꯃꯊꯃꯣꯏꯗ ꯈꯜꯂꯤ, "ꯏꯁ, ꯑꯩꯈꯣꯏꯕꯨ ꯆꯔꯥ ꯑꯅꯤ ꯁꯨꯅ ꯆꯥꯗꯕꯅꯤ ꯀꯥꯏꯅ꯫ ꯑꯩꯈꯣꯏꯕꯨ ꯏꯃꯥ ꯏꯄꯥ ꯂꯩꯇ꯭ꯔꯦ ꯃꯇꯥꯒꯨꯝ ꯍꯟꯊꯅ ꯌꯦꯡꯕꯒꯁꯨ ꯁꯥꯔꯤ꯫ ꯅꯪꯒꯤ ꯅꯆꯥꯅꯨꯄꯤꯗꯣ ꯏꯅꯥꯎꯅꯨꯄꯤ ꯑꯣꯏꯅꯁꯨ ꯂꯧꯅꯤꯡꯗꯦ꯫ ꯑꯩꯒꯤꯁꯨ ꯏꯎꯄꯥꯒꯤ ꯀꯔꯤ ꯋꯥꯠꯂꯤ? ꯅꯃꯥꯡꯗ ꯃꯁꯛ ꯃꯇꯧ ꯐꯖꯕꯤ ꯅꯨꯄꯤ ꯑꯃꯒ ꯂꯨꯍꯣꯡꯊꯣꯛꯀꯦ꯫ ꯄꯩꯁꯥꯒꯁꯦ ꯈꯔ ꯇꯥꯔꯒ ꯂꯧꯒꯦ ꯇꯧꯕꯅꯤ꯫ ꯇꯪꯈꯥꯏꯗ ꯇꯪꯈꯥꯏ ꯍꯦꯟꯖꯤꯟꯅ ꯂꯧꯒꯦꯀꯣ ꯈꯪꯒꯅꯤ꯫" ꯈꯣꯟꯖꯦꯜ ꯊꯣꯛꯅ ꯍꯥꯏꯔꯛꯏ, "ꯏꯅꯦ, ꯁꯦ, ꯂꯣꯏꯔꯦ, ꯄꯨꯈ꯭ꯔꯣ꯫" "ꯍꯣꯏ, ꯍꯣꯏ, ꯃꯃꯜꯕꯨ ꯀꯌꯥꯅꯣ? ꯅꯪꯒꯤꯁꯦ ꯐꯗꯤ ꯐꯖꯔꯤꯍꯦ ꯁꯅꯥꯁꯤꯗꯤ꯫" "ꯏꯅꯦ, ꯌꯥꯝꯗꯦꯗ, ꯂꯨꯄꯥ 200ꯃꯨꯛꯇꯅꯤ꯫" ꯏꯕꯦꯇꯣꯝꯕꯤꯅ ꯁꯅꯥꯗꯨꯗ ꯌꯦꯡꯂꯒ ꯍꯥꯏꯔꯛꯏ, "ꯀꯩꯅꯣꯅꯦ ꯏꯕꯦꯝꯃ ꯁꯅꯥꯔꯩ ꯅꯪꯒꯤꯁꯤꯕꯣ? ꯃꯃꯜ ꯑꯁꯨꯛ ꯌꯥꯝꯅ ꯍꯦꯟꯖꯤꯜꯂꯤꯕꯁꯤꯕꯣ? ꯅꯠꯇꯦ ꯅꯪꯒꯤꯁꯦ ꯑꯩꯅ ꯉꯁꯥꯏ ꯀꯩ ꯀꯩꯅꯣ ꯈꯔ ꯍꯥꯏꯔꯨꯕꯒꯤꯔꯣ? ꯈꯔ ꯇꯥꯎꯗ, ꯂꯨꯄꯥ 200ꯁꯤꯗꯤ ꯌꯥꯝꯃꯟꯈ꯭ꯔꯦ꯫" "ꯏꯅꯦ, ꯀꯗꯥꯏꯗꯒꯤ ꯌꯥꯝꯕꯅꯣꯗ? ꯁꯤ ꯐꯥꯎꯕ ꯐꯅ ꯌꯥꯝꯅ ꯇꯥꯔꯒ ꯍꯥꯏꯔꯛꯂꯕꯅꯤ꯫ ꯑꯩꯈꯣꯏ ꯏꯅꯦ ꯑꯣꯏꯕꯒꯤꯁꯨ ꯇꯥꯔꯕꯅꯤ꯫ ꯀꯩꯅꯣꯗ, ꯏꯅꯦꯈꯣꯏꯗꯤ ꯃꯥꯏꯀꯩ ꯑꯁꯣꯝꯗ ꯄꯩꯁꯥ ꯄꯥꯏꯕꯗ ꯃꯃꯤꯡ ꯆꯠꯂꯤꯕꯅꯤ꯫ ꯂꯨꯄꯥ 200ꯈꯛ ꯑꯁꯤꯗ ꯑꯃꯨꯛ ꯇꯥꯎ ꯍꯥꯏꯔꯤꯁꯤꯕꯨ ꯏꯅꯦ ꯀꯩ ꯍꯥꯏꯗꯣꯏꯅꯣ ꯈꯪꯗ꯭ꯔꯦ꯫" ꯆꯔꯥ ꯑꯅꯤ ꯁꯨꯅ ꯆꯥꯖꯗꯕ ꯑꯩꯈꯣꯏꯗꯤ꯫" ꯁꯅꯥꯔꯩꯅ ꯀꯣꯆꯤ ꯀꯣꯠꯂꯒ ꯍꯥꯏꯔꯛꯂꯤꯕ ꯋꯥ ꯑꯗꯨꯗ ꯏꯕꯦꯇꯣꯝꯕꯤ ꯏꯀꯥꯏꯔꯗꯨꯅ, "ꯍꯣꯏꯗ, ꯍꯣꯏꯗ, ꯁꯨꯝ ꯍꯥꯏꯕꯅꯤ꯫ ꯏꯅꯦꯁꯨ ꯅꯪ ꯑꯣꯏꯕꯒꯤꯅꯤ꯫ ꯁꯦ, ꯁꯦ, ꯅꯪꯒꯤ ꯄꯩꯁꯥꯗꯣ꯫ ꯑꯗꯨꯗꯤꯅꯦ, ꯏꯅꯦ ꯑꯃꯨꯛ ꯆꯠꯂꯒꯦꯀꯣ꯫" ꯏꯕꯦꯇꯣꯝꯕꯤ ꯆꯠꯈꯤꯕꯒ ꯁꯅꯥꯔꯩꯗꯣ ꯃꯆꯤꯟꯗꯨ ꯀꯕꯣꯛ ꯄꯣꯛꯄꯒꯨꯝꯅ ꯉꯥꯡꯊꯣꯔꯛꯏ ꯃꯇꯣꯝꯇ꯫ "ꯃꯆꯥꯅꯨꯄꯤꯅꯤꯅ ꯀꯌꯥꯝ ꯐꯔꯗꯅ ꯑꯩꯒꯤ ꯏꯄ꯭ꯋꯥꯒꯁꯨ ꯍꯟꯊꯅ ꯌꯦꯡꯕ ꯁꯥꯔꯤ꯫ ꯃꯣꯏꯅ ꯅꯨꯡꯉꯥꯏꯔꯦ ꯀꯥꯏꯅ ꯂꯩꯖꯔꯤꯁꯦ ꯅꯣꯡꯃꯗꯤ ꯋꯥꯔꯛꯈꯤꯅꯤ ꯈꯪꯗ ꯁꯥꯔꯤ꯫ ꯐꯩ, ꯅꯃꯥꯡꯗ ꯏꯄ꯭ꯋꯥꯁꯦ ꯂꯨꯍꯣꯡꯊꯣꯛꯀꯦ꯫" ꯁꯅꯥꯔꯩ ꯁꯅꯥ ꯁꯥꯕꯒ ꯑꯃꯠꯇ ꯃꯊꯣꯡ ꯃꯔꯝ ꯈꯪꯗ꯭ꯔꯦ ꯁꯥꯎꯅꯤꯡꯕꯅ꯫ ꯉꯁꯥꯏ ꯑꯌꯨꯛ ꯌꯦꯟꯗꯥ ꯑꯉꯟꯕꯗꯒꯤ ꯂꯥꯛꯄ ꯑꯗꯨ ꯅꯨꯃꯤꯗꯥꯡ ꯋꯥꯏꯔꯝ ꯑꯣꯏꯁꯤꯜꯂꯛꯂꯕ ꯐꯥꯎꯕꯗ ꯁꯅꯥꯔꯩꯗꯨ ꯃꯇꯣꯝꯇ ꯄꯨꯡꯉꯥꯡꯗ ꯉꯥꯡꯉꯤ꯫ ꯅꯨꯃꯤꯠꯁꯤꯁꯨ ꯁꯅꯥ ꯁꯥꯐꯝꯗ ꯀꯅꯥ ꯑꯃꯠꯇ ꯍꯦꯛ ꯂꯥꯛꯂꯝꯗꯦ, ꯏꯕꯦꯇꯣꯝꯕꯤꯈꯛ ꯅꯠꯇꯅ꯫ "ꯊꯦꯡꯖꯤꯜꯂꯛꯏꯅꯦ, ꯑꯩ ꯌꯨꯝꯗ ꯍꯟꯅꯅꯕ ꯇꯧꯔꯒꯦꯗ꯫ ꯉꯁꯤꯗꯤ ꯃꯁꯤꯒꯤ ꯏꯕꯦꯇꯣꯝꯕꯤ ꯍꯥꯏꯕꯤꯁꯦ ꯑꯌꯨꯛ ꯉꯟꯇꯥ ꯍꯦꯛ ꯂꯥꯛꯄꯗꯒꯤ ꯑꯩꯁꯦ ꯊꯕꯛ ꯀꯔꯤꯃꯠꯇ ꯍꯦꯛ ꯇꯧꯗ꯭ꯔꯦ, ꯁꯥꯎꯅꯤꯡꯃꯟꯗꯅ꯫ ꯉꯁꯤꯗꯤ ꯏꯄ꯭ꯋꯥꯁꯤꯁꯨ ꯂꯥꯛꯇꯦ꯫ ꯅꯍꯥꯟꯈꯩꯗꯤ ꯃꯆꯦ ꯑꯩꯕꯨ ꯍꯦꯛ ꯍꯦꯛ ꯂꯧꯕ ꯂꯥꯛꯄꯅꯤ꯫ ꯐꯔꯦ, ꯈꯣꯡꯅ ꯍꯦꯛꯇ ꯍꯟꯈꯤꯕ ꯍꯥꯏꯕꯗꯨꯅꯤ꯫" ꯁꯅꯥꯔꯩ ꯃꯈꯣꯡꯅ ꯑꯃꯝꯕ ꯃꯔꯛꯇꯨꯗ ꯂꯥꯛꯏ꯫ ꯃꯥꯅ ꯂꯥꯛꯄꯗ ꯂꯩꯀꯥꯏꯒꯤ ꯇꯥ ꯕꯣꯖꯦꯜꯗꯨ ꯁꯅꯥꯔꯩꯕꯨ ꯉꯥꯏꯗꯨꯅ ꯂꯩꯔꯝꯃꯤ꯫ ꯕꯣꯖꯦꯜ ꯆꯍꯤ 44, 47 ꯁ꯭ꯋꯥꯏꯃꯨꯛ ꯁꯨꯔꯕꯅꯤ꯫ ꯃꯥꯅ ꯁꯅꯥꯔꯩꯕꯨ ꯄꯥꯝꯖꯩ꯫ ꯅꯨꯡꯇꯤ ꯅꯨꯃꯤꯠ ꯈꯨꯗꯤꯡꯒꯤ ꯁꯅꯥꯔꯩ ꯂꯥꯛꯄ ꯍꯜꯂꯛꯄ ꯈꯨꯗꯤꯡ ꯃꯍꯥꯛꯅ ꯉꯥꯏꯗꯨꯅ ꯍꯦꯛ ꯍꯦꯛ ꯂꯩꯔꯝꯃꯤ꯫ ꯃꯔꯝ ꯑꯁꯤꯅꯁꯨ ꯁꯅꯥꯔꯩ ꯃꯇꯣꯝꯇ ꯍꯜꯂꯛꯄ ꯇꯜꯂꯝꯃꯤ꯫ ꯃꯧꯄ꯭ꯋꯥ ꯅꯨꯄꯥꯗꯨ ꯍꯦꯛ ꯍꯦꯛ ꯂꯧꯕ ꯂꯥꯛꯍꯟꯕꯅꯤ꯫ ꯉꯁꯤꯗꯤ ꯂꯥꯛꯇ꯭ꯔꯦ꯫ ꯀꯩꯗꯧꯕ ꯌꯥꯎꯔꯕꯅꯣ ꯈꯪꯗꯦ꯫ ꯕꯣꯖꯦꯜ ꯁꯅꯥꯔꯩ ꯎꯕꯗ ꯅꯣꯛꯃꯤ ꯅꯣꯛꯃꯤ ꯀꯧꯔꯛꯏ꯫ "ꯁꯅꯥꯔꯩ, ꯉꯁꯤꯗꯤ ꯅꯧꯄꯥ ꯅꯨꯄꯥꯗꯣ ꯅꯪ ꯂꯧꯕ ꯂꯥꯛꯇ꯭ꯔꯕꯣ? ꯅꯇꯣꯝꯇ ꯍꯜꯂꯛꯑꯗꯤ ꯀꯩꯗꯧꯔꯒꯦ ꯅꯪꯕꯣ?" ꯁꯅꯥꯔꯩ ꯏꯕꯦꯇꯣꯝꯕꯤꯗ ꯁꯥꯎꯅꯤꯡꯂꯝꯕ ꯃꯌꯥꯝ ꯑꯗꯨꯒ ꯕꯣꯖꯦꯜꯅ ꯂꯩꯔꯝꯕ ꯑꯗꯨ ꯎꯕꯗ ꯈꯣꯏꯗꯧꯗꯨ ꯑꯔꯣꯏꯕꯤ ꯁꯥꯎꯒꯠꯈ꯭ꯔꯦ꯫ ꯂꯩꯁꯥꯕꯤ ꯂꯤꯔꯛꯄꯒꯤ ꯍꯧꯅꯕꯤ ꯃꯆꯤꯟꯁꯨ ꯑꯣꯈꯥꯛ ꯌꯥꯝꯅ ꯀꯜꯂꯤ꯫ ꯃꯥꯅ ꯀꯜꯂꯤꯕ ꯃꯆꯤꯟꯁꯤꯁꯨ ꯃꯉꯣꯟꯗ ꯀꯥꯏꯔꯛꯄ ꯃꯤꯑꯣꯏ ꯑꯗꯨꯗ ꯈꯛ ꯀꯟꯖꯕꯅꯤ꯫ ꯑꯇꯣꯞꯄꯁꯤꯡꯗꯗꯤ ꯀꯔꯤꯁꯨ ꯍꯥꯏꯖꯗꯕ, ꯃꯣꯏꯁꯤꯡꯗꯗꯤ ꯏꯪꯅ ꯇꯞꯅ ꯉꯥꯡꯖꯩ꯫ "ꯇꯥ ꯕꯣꯖꯦꯜ, ꯅꯁꯛꯇꯨꯒꯅꯦ ꯁ꯭ꯋꯥꯏꯗ ꯅꯨꯡꯇꯤ ꯅꯨꯃꯤꯠ ꯈꯨꯗꯤꯡꯒꯤ ꯂꯩꯔꯝꯃꯤꯁꯤꯕꯨ ꯀꯩꯒꯤꯅꯣ? ꯑꯩꯅ ꯄꯥꯝꯗ꯭ꯔꯦ, ꯍꯩꯅꯗ꯭ꯔꯦ, ꯌꯥꯗ꯭ꯔꯦ ꯈꯪꯉꯕ ꯅꯠꯇ꯭ꯔꯣ? ꯑꯩ ꯅꯠꯇ꯭ꯔꯗꯤ ꯇꯥ ꯕꯣꯖꯦꯜꯒꯤ ꯅꯨꯄꯤ ꯑꯝꯇ ꯂꯩꯇ꯭ꯔꯕꯣ? ꯑꯩꯅꯦ ꯉꯁꯤ ꯈꯣꯏꯗꯧ ꯌꯥꯝꯅ ꯁꯥꯎꯒꯠꯂꯤꯖꯥꯠꯅꯤ꯫ ꯑꯔꯦꯝꯕꯗ ꯇꯥ ꯕꯣꯖꯦꯜꯗ ꯂꯣꯏꯅ ꯇꯥꯏꯅꯔꯛꯀꯅꯤ꯫ ꯍꯌꯦꯡꯈꯩ ꯁꯨꯃꯥꯏꯅ ꯉꯥꯏꯔꯒ ꯂꯩꯔꯝꯒꯅꯨ꯫ ꯃꯤꯅ ꯎꯈ꯭ꯔꯒ ꯏꯆꯤꯜ ꯏꯄ꯭ꯋꯥꯗ ꯂꯩꯖꯕ ꯌꯨꯝ ꯑꯗꯨꯗꯅꯦ ꯃꯤꯅ ꯀꯩ ꯀꯩꯅꯣ ꯂꯥꯟꯅ ꯍꯥꯏꯅꯈꯤꯅꯤ꯫ ꯍꯥꯏꯅꯤꯡꯕ ꯉꯥꯡꯅꯤꯡꯕ ꯂꯩꯔꯁꯨ ꯉꯜꯂꯤꯉꯩꯗ ꯌꯨꯝꯗ ꯂꯥꯛꯄꯤꯌꯨ, ꯑꯗꯨꯒ ꯍꯥꯏꯌꯨ꯫ ꯑꯩ ꯊꯦꯡꯈ꯭ꯔꯦ, ꯆꯠꯂꯒꯦ꯫" ꯁꯅꯥꯔꯩꯅ ꯍꯦꯛ ꯆꯠꯈꯤꯕꯒ ꯕꯣꯖꯦꯜꯗꯣ ꯅꯣꯛꯐꯦꯠ ꯇꯧꯔꯒ ꯍꯥꯏꯍꯧꯋꯤ, "ꯅꯨꯡꯇꯤꯒꯤ ꯑꯁꯤꯒꯨꯝꯕ ꯈꯣꯟꯗꯥꯁꯦ ꯇꯥꯔꯒ ꯂꯥꯛꯑꯕꯁꯤꯕꯨ ꯑꯩꯅ ꯀꯩꯒꯤ ꯑꯃꯨꯛ ꯏꯀꯥꯏꯔꯨꯅꯤ? ꯍꯣꯏꯗ, ꯉꯁꯤꯒꯤ ꯃꯁꯛ ꯎꯍꯧꯔꯦ, ꯈꯣꯟꯖꯦꯜ ꯇꯥꯍꯧꯔꯦ꯫ ꯃꯥꯅ ꯉꯥꯡꯕꯕꯨ ꯉꯥꯡꯖꯁꯅꯨꯗ꯫ ꯑꯩꯉꯣꯟꯗ ꯉꯥꯡꯗꯅ ꯀꯅꯥꯗ ꯉꯥꯡꯅꯤ?" ꯁꯅꯥꯔꯩ ꯃꯌꯨꯝ ꯌꯧꯔꯛꯄꯒ ꯃꯧꯄꯥ ꯅꯨꯄꯥ ꯊꯣꯏꯕꯗꯣ ꯃꯥꯡꯒꯣꯜꯗ ꯐꯝꯗꯨꯅ ꯂꯩꯔꯝꯃꯤ꯫ ꯃꯗꯨ ꯎꯕꯗ ꯁꯅꯥꯔꯩꯅ ꯍꯥꯏꯔꯛꯏ, "ꯉꯁꯤꯗꯤ ꯀꯩꯗꯧꯔꯦ? ꯏꯆꯦ ꯂꯧꯕ ꯂꯥꯛꯇ꯭ꯔꯗꯤ? ꯅꯪꯅꯦ, ꯏꯆꯦꯒ ꯋꯥꯔꯤ ꯁꯥꯒꯗꯕ ꯌꯥꯝꯅ ꯂꯩꯀꯣ ꯊꯣꯏꯕ꯫" ꯁꯅꯥꯔꯩꯅ ꯃꯥꯡꯒꯣꯜ ꯀꯥꯈꯠꯂꯛꯄꯒ ꯏꯃꯨꯡꯂꯣꯝꯗꯒꯤ ꯑꯦꯟꯁꯥꯡ ꯑꯍꯥꯎꯕꯒꯤ ꯃꯅꯝ ꯅꯝꯂꯛꯂꯝꯃꯤ꯫ ꯁꯅꯥꯔꯩ ꯉꯛꯅ ꯃꯧꯄꯥ ꯊꯣꯏꯕꯗ ꯌꯦꯡꯂꯛꯏ꯫ "ꯊꯣꯏꯕ, ꯀꯩꯅꯣ ꯏꯟꯖꯥꯡ ꯃꯅꯝꯁꯤꯗꯤ? ꯅꯪꯕꯨ ꯑꯩꯈꯣꯏꯒꯤ ꯆꯥꯛꯁꯦ ꯉꯟꯇꯥꯅ ꯍꯦꯛꯇ ꯊꯣꯡꯗꯣꯛꯑꯕꯣ? ꯅꯣꯡꯃꯇ ꯆꯥꯛ ꯊꯣꯡꯉꯨ ꯌꯥꯗꯕ ꯅꯪꯅꯤ꯫ ꯀꯩꯒꯤꯅꯣ ꯅꯪꯅ ꯆꯥꯛ ꯊꯣꯡꯉꯝꯃꯤꯁꯤꯕꯣ? ꯉꯁꯤꯗꯤ ꯏꯆꯦꯅ ꯍꯜꯂꯛꯄ ꯈꯔ ꯈꯖꯤꯛ ꯊꯦꯡꯈꯤꯕꯒꯤ ꯅꯪꯅ ꯊꯣꯡꯗꯣꯛꯑꯝꯃꯤꯔꯣ? ꯐꯔꯦ ꯐꯔꯦ, ꯉꯁꯤ ꯏꯅꯥꯎꯒꯤ ꯈꯨꯊꯣꯡꯁꯦ ꯃꯁꯤ ꯑꯃꯨꯛ ꯍꯥꯎꯕ꯭ꯔꯥ ꯌꯦꯡꯉꯁꯤ꯫ ꯂꯥꯛꯑꯣ ꯂꯥꯛꯑꯣ, ꯏꯃꯨꯡꯗ ꯆꯪꯉꯣ꯫ ꯏꯆꯦ ꯆꯥꯛ ꯊꯤꯔꯛꯑꯒꯦꯀꯣ꯫" ꯊꯣꯏꯕ ꯃꯆꯦꯗ ꯀꯤꯅ ꯀꯤꯅ ꯌꯦꯡꯂꯛꯑꯦ, ꯑꯗꯨꯒ ꯋꯥ ꯂꯠ ꯂꯠ ꯇꯧꯅ ꯇꯞꯅ ꯍꯥꯏꯔꯛꯏ, "ꯏꯆꯦ, ꯑꯩꯈꯣꯏ ꯆꯥꯛꯁꯦ ꯑꯩꯅ ꯊꯣꯡꯕ ꯅꯠꯇꯦ꯫ ꯑꯩ ꯅꯨꯄꯤ ꯆꯦꯜꯂꯦ꯫" ꯋꯥꯍꯩ ꯑꯗꯨꯗ ꯁꯅꯥꯔꯩ ꯑꯃꯨꯛꯀ ꯍꯦꯟꯅ ꯉꯛꯈ꯭ꯔꯗꯨꯅ ꯍꯥꯏꯔꯛꯏ, "ꯅꯨꯄꯤꯗꯤ ꯀꯅꯥ? ꯅꯠꯇꯦ, ꯏꯅꯦ ꯏꯕꯦꯇꯣꯝꯕꯤꯒꯤ ꯃꯆꯥꯅꯨꯄꯤ ꯅꯨꯔꯩꯗꯨꯔꯕ?" ꯊꯣꯏꯕ ꯃꯆꯦꯅ ꯈꯪꯅ ꯍꯥꯏꯔꯛꯄꯗꯨꯗ ꯉꯥꯡꯂꯛꯂꯔꯣꯏ ꯈꯟꯗꯨꯅ ꯍꯔꯥꯎ ꯍꯔꯥꯎꯅ, "ꯍꯣꯏ ꯏꯆꯦ, ꯃꯥꯗꯣ ꯉꯁꯥꯏ ꯆꯦꯜꯂꯛꯑꯦ꯫ ꯏꯅꯦꯅ ꯃꯉꯣꯟꯗ ꯉꯥꯡꯕ ꯃꯥꯜꯂꯦ ꯌꯥꯝꯅ꯫ ꯑꯗꯨꯒꯤ ꯃꯥ ꯑꯗꯨꯝ ꯂꯥꯛꯑꯦ꯫" ꯁꯅꯥꯔꯩ ꯏꯃꯨꯡꯗ ꯐꯠ ꯆꯪꯉꯤ꯫ ꯅꯨꯔꯩ ꯆꯥꯛꯁꯪꯗ ꯆꯥꯛ ꯊꯣꯡꯗꯨꯅ ꯂꯩꯔꯝꯃꯤ꯫ ꯁꯅꯥꯔꯩꯅ ꯅꯨꯔꯩꯗ ꯍꯪꯂꯛꯏ, "ꯅꯪꯕꯨ ꯅꯃꯥꯅꯒ ꯉꯥꯡꯉꯣꯏꯗ꯭ꯔꯣ? ꯂꯥꯛꯑꯣ ꯂꯥꯛꯑꯣ, ꯏꯆꯦꯅꯦ ꯅꯪ ꯌꯨꯝ ꯐꯥꯎꯕ ꯊꯤꯟꯕꯤꯔꯒꯦ꯫" "ꯏꯆꯦ, ꯑꯩ ꯏꯁꯥꯅ ꯌꯥꯅ ꯃꯐꯝꯁꯤꯗ ꯂꯥꯛꯑꯕꯅꯤ꯫ ꯑꯗꯣ ꯏꯃꯥꯅ ꯉꯥꯡꯂꯕꯁꯨ ꯏꯆꯦꯅ ꯐꯅꯅꯕ ꯁꯤꯟꯕꯤꯌꯨ꯫" ꯁꯅꯥꯔꯩꯗꯨ ꯉꯥꯏꯍꯥꯛ ꯋꯥꯈꯜ ꯈꯜꯂꯤ꯫ ꯃꯇꯝ ꯑꯁꯤꯗ ꯊꯦꯡꯂ ꯐꯥꯎꯕ ꯅꯨꯄꯤꯅ ꯈꯪꯅꯕ ꯅꯨꯄꯥ ꯑꯃꯒꯤ ꯃꯌꯨꯝꯗ ꯂꯩꯕ ꯍꯥꯏꯕꯁꯤ ꯃꯇꯝ ꯑꯁꯤꯒꯤ ꯆꯠꯅꯕꯤ ꯑꯣꯏꯅ ꯑꯗꯨꯃꯛ ꯆꯦꯟꯕ ꯁꯛꯅꯩ꯫ ꯅꯨꯄꯥ ꯑꯃꯅ ꯅꯨꯄꯤ ꯃꯁꯥ ꯌꯥꯗꯅ ꯈꯨꯗꯥꯡꯕꯨ ꯄꯥꯏꯔꯒ ꯆꯤꯡꯕꯨ ꯆꯤꯡꯈ꯭ꯔꯕꯗꯤ, ꯃꯁꯥꯅ ꯌꯥꯗ꯭ꯔꯕꯁꯨ ꯑꯗꯨꯝ ꯏꯖꯠꯀꯤ ꯈꯟꯗꯨꯅ ꯃꯁꯥꯅ ꯌꯥꯔꯦ ꯍꯥꯏꯅ ꯈꯨꯝꯅꯩ꯫ ꯃꯁꯤꯗ ꯑꯍꯜ ꯂꯃꯟꯁꯤꯡꯅ ꯐꯥꯗꯣꯛꯅꯕꯁꯨ ꯉꯝꯗꯦ꯫ ꯐꯔꯦ, ꯐꯔꯦ, ꯑꯩ ꯏꯅꯦꯗ ꯐꯖꯅ ꯍꯥꯏꯅꯔꯒꯦ꯫ ꯃꯊꯪꯒꯤ ꯑꯌꯨꯛꯅꯤ꯫ ꯑꯌꯨꯛ ꯑꯗꯨꯗ ꯏꯕꯦꯇꯣꯝꯕꯤ ꯃꯆꯥꯅꯨꯄꯤ ꯆꯦꯟꯈꯤꯕꯒꯤ ꯁꯥꯎꯔꯝꯃꯤ꯫ ꯍꯥꯏꯗꯣꯛꯄ ꯂꯥꯛꯄꯁꯨ ꯏꯟꯊꯣꯔꯛꯂꯝꯃꯤ꯫ ꯁꯅꯥꯔꯩ ꯊꯣꯏꯅ ꯍꯦꯟꯅ ꯑꯋꯥꯕ ꯏꯃꯨꯡ ꯑꯣꯏꯕ ꯅꯠꯇꯕꯅ ꯂꯩꯀꯥꯏ ꯑꯍꯜ ꯈꯔꯒ ꯋꯥ ꯇꯥꯅꯩ꯫ ꯊꯣꯏꯕ ꯑꯃꯗꯤ ꯅꯨꯔꯩꯗꯨ ꯈꯨꯗꯛ ꯑꯗꯨꯗ ꯂꯩꯀꯥꯏ ꯃꯤꯌꯥꯝ ꯈꯪꯅ ꯌꯥꯝꯅ ꯄꯤꯛꯅ ꯂꯨꯍꯣꯡꯂꯝꯃꯤ꯫ ꯁꯅꯥꯔꯩꯅ, "ꯌꯦꯡꯉꯣꯏ, ꯅꯪꯁꯨ ꯅꯌꯨꯝ ꯅꯀꯩ ꯄꯥꯜꯂꯕꯅꯤ꯫ ꯏꯃꯨꯡꯗ, ꯌꯨꯝꯗ ꯁꯨꯝ ꯍꯥꯟꯅꯒꯨꯝꯅ ꯂꯩꯕꯗꯣ ꯌꯥꯔꯔꯣꯏꯀꯣ꯫ ꯁꯦ ꯁꯦ, ꯏꯆꯦꯁꯨ ꯅꯨꯡꯉꯥꯏꯇꯦ ꯅꯨꯃꯤꯗꯥꯡꯗ ꯊꯦꯡꯅ ꯊꯦꯡꯅ ꯍꯜꯂꯛꯄꯗꯣ꯫ ꯅꯪꯁꯨ ꯁꯅꯥ ꯁꯥꯕꯁꯦ ꯍꯩꯇꯕ ꯅꯠꯇꯦ꯫ ꯏꯆꯦꯒꯤ ꯏꯍꯨꯠ ꯅꯪꯅ ꯑꯣꯏꯅ ꯁꯥꯔꯣ꯫ ꯍꯌꯦꯡꯗꯒꯤ ꯆꯠꯂꯨꯀꯣ꯫ ꯏꯆꯦꯁꯨ ꯌꯨꯝꯗ ꯀꯔꯤ ꯀꯔꯤꯅꯣ ꯇꯧꯕ ꯌꯥꯕ ꯊꯕꯛ ꯇꯧꯔꯒ ꯂꯩꯍꯧꯔꯒꯦ꯫" "ꯍꯣꯏ ꯆꯦ꯫" ꯃꯆꯤꯟꯗ ꯍꯣꯏ ꯍꯥꯏꯖꯕꯒꯤ ꯋꯥꯅꯤ ꯊꯣꯏꯕ ꯊꯕꯛ ꯑꯗꯨ ꯇꯧꯕ ꯌꯥꯝꯅ ꯇꯜꯂꯝꯃꯤ꯫ ꯃꯆꯦꯅ ꯍꯥꯏꯔꯕꯅꯤ ꯍꯥꯏꯅ ꯃꯍꯥꯛ ꯁꯅꯥ ꯁꯥꯕ ꯆꯠꯄ ꯇꯥꯔꯝꯃꯤ꯫ ꯁꯣꯝꯗ ꯏꯕꯦꯇꯣꯝꯕꯤ ꯃꯤꯑꯣꯏ ꯈꯔ ꯅꯦꯛꯂꯒ ꯁꯅꯥꯔꯩꯒꯤ ꯁꯅꯥ ꯁꯥꯐꯝ ꯑꯗꯨꯗ ꯊꯥꯔꯛꯂꯝꯃꯤ꯫ ꯅꯨꯄꯤ ꯈꯔꯅꯤ꯫ ꯁꯅꯥꯔꯩꯗꯨ ꯍꯌꯦꯡꯗꯒꯤ ꯃꯧꯄꯥ ꯅꯨꯄꯥꯅ ꯁꯅꯥ ꯑꯗꯨ ꯁꯥꯍꯧꯔꯗꯕꯅꯤꯅ ꯅꯤꯡꯊꯤꯖꯅ ꯃꯐꯝ ꯑꯗꯨ ꯂꯣꯏꯁꯤꯟꯖꯔꯝꯃꯤ꯫ ꯃꯥꯒꯤ ꯃꯥꯒꯤ ꯄꯣꯠꯁꯤꯡ ꯑꯗꯨ ꯃꯐꯝ ꯆꯥꯅ ꯆꯥꯅ ꯊꯝꯃꯤ꯫ "ꯏꯕꯦꯝꯃ ꯁꯅꯥꯔꯩ, ꯏꯅꯦꯍꯣꯏ, ꯅꯅꯝꯃꯍꯣꯏ ꯂꯥꯛꯏꯅꯦꯍꯦ꯫ ꯅꯪꯒꯤꯁꯤꯗ ꯁꯥꯕ ꯂꯤꯛ ꯈꯨꯗꯣꯞ ꯁꯅꯥ ꯌꯥꯝꯅ ꯐꯖꯩ꯫ ꯅꯠꯇꯦ, ꯅꯪꯕꯨ ꯑꯁꯨꯛ ꯌꯥꯝ ꯐꯖꯅ ꯁꯥꯔꯤꯁꯤꯕꯨ ꯀꯃꯥꯏ ꯇꯧꯔꯤꯅꯣ? ꯌꯦꯡꯉꯣꯏ, ꯑꯩꯒꯤ ꯈꯨꯗꯣꯞ ꯑꯃꯗ ꯁꯥꯕꯤꯌꯨ꯫ ꯅꯣꯏ ꯃꯌꯥꯝꯒꯤꯁꯨ ꯁꯥꯅꯤ ꯍꯥꯏꯗꯥꯏꯅꯦ? ꯍꯥꯏꯔꯣ, ꯍꯥꯏꯔꯣ, ꯅꯣꯏꯒꯤ ꯑꯄꯥꯝꯕꯗꯣ꯫" "ꯀꯩꯅꯣ, ꯏꯅꯦꯍꯣꯏ, ꯏꯅꯝꯃꯍꯣꯏꯁꯦ ꯂꯣꯏꯅ ꯍꯦꯛ ꯍꯧꯅꯔꯒ ꯂꯥꯛꯑꯕꯣ?" ꯅꯨꯄꯤ ꯃꯔꯤ ꯃꯉꯥꯗꯣ ꯃꯈꯣꯏ ꯃꯈꯣꯏꯒꯤ ꯑꯄꯥꯝ ꯄꯥꯝꯗ ꯃꯑꯣꯡ ꯑꯗꯨ ꯍꯥꯏꯔꯝꯃꯤ꯫ ꯁꯅꯥꯔꯩ ꯃꯣꯃꯣꯟ ꯅꯣꯛꯅ ꯍꯥꯏꯔꯛꯏ, "ꯍꯣꯏ, ꯑꯩꯃꯛꯅ ꯍꯌꯦꯡꯗꯒꯤꯗꯤ ꯁꯅꯥ ꯑꯁꯦ ꯁꯥꯖꯔꯔꯣꯏ꯫ ꯑꯩꯒꯤ ꯍꯦꯛ ꯏꯔꯦꯝꯈꯥꯛꯀꯤ ꯏꯅꯥꯎꯅꯨꯄꯥ ꯊꯣꯏꯕꯅ ꯍꯌꯦꯡꯗꯒꯤꯗꯤ ꯃꯥꯅ ꯑꯩꯒꯤ ꯏꯍꯨꯠ ꯁꯤꯟꯗꯨꯅ ꯁꯥꯔꯅꯤ꯫ ꯑꯩ ꯑꯩꯒꯤ ꯏꯄꯥꯗ ꯂꯣꯏꯅ ꯍꯥꯏꯖꯔꯒꯦ꯫ ꯃꯥꯁꯨ ꯑꯗꯨꯃꯛ ꯍꯩꯕꯅꯤ꯫" ꯅꯨꯄꯤꯈꯩꯗꯨ ꯌꯦꯡꯅꯩ, ꯆꯞ ꯃꯥꯟꯅꯅ ꯍꯥꯏꯔꯛꯏ, "ꯈꯪꯗꯦ, ꯈꯪꯗꯦ, ꯑꯃꯕꯨ ꯑꯣꯏꯔꯣ, ꯑꯃꯕꯨ ꯑꯣꯏꯔꯣ, ꯑꯩꯈꯣꯏꯗꯤꯅꯦ, ꯍꯌꯦꯡ ꯃꯊꯪ ꯂꯧꯕ ꯂꯥꯛꯀꯅꯤꯀꯣ꯫ ꯂꯣꯏꯔꯝꯗꯕ ꯌꯥꯔꯣꯏ, ꯑꯊꯨꯕꯒꯤꯅꯤ, ꯂꯣꯏꯔꯝꯗ꯭ꯔꯗꯤꯅꯦ ꯑꯩꯈꯣꯏ ꯁꯥꯎꯅꯤꯀꯣ꯫" "ꯍꯣꯏ, ꯍꯣꯏ, ꯑꯩ ꯉꯝꯅꯕ ꯍꯣꯠꯅꯖꯒꯦ꯫ ꯁꯦ, ꯁꯦ, ꯅꯪꯒꯤ ꯑꯁꯥꯃꯜꯁꯦ ꯍꯥꯟꯅ ꯄꯤꯊꯣꯛꯑꯒꯦꯀꯣ꯫" "ꯌꯥꯅꯤꯗ, ꯀꯣꯟꯅ ꯂꯣꯏꯔꯒ ꯑꯣꯏꯅ ꯂꯧꯔꯒꯦ ꯄꯨꯟꯅ꯫" "ꯌꯥꯗꯦ, ꯌꯥꯗꯦ, ꯂꯧꯁꯤꯜꯂꯨꯁꯦ꯫" ꯃꯈꯣꯏꯅ ꯅꯝꯗꯨꯅ ꯄꯩꯁꯥꯗꯨ ꯄꯤꯁꯤꯜꯂꯝꯃꯤ꯫ "ꯑꯩꯈꯣꯏ ꯆꯠꯂꯦꯀꯣ, ꯌꯥꯝ ꯊꯨꯅ ꯁꯥꯎꯀꯣ꯫ ꯑꯊꯨꯕꯒꯤꯅꯤ, ꯌꯥꯗ ꯇꯧꯔꯤꯅꯦꯕ꯫" ꯑꯁꯤ ꯍꯥꯏꯔꯝꯂꯒ ꯆꯠꯈꯤ꯫ ꯁꯅꯥꯔꯩ ꯅꯣꯛꯐꯦꯠ ꯇꯧꯅ, "ꯍꯣꯏꯗ, ꯑꯩꯈꯣꯏ ꯊꯣꯏꯕꯅ ꯈꯔ ꯁꯥꯍꯟ, ꯑꯩꯅ ꯈꯔ ꯁꯥ, ꯂꯣꯏꯁꯤꯟꯃꯤꯟꯅꯔꯒ ꯂꯣꯏꯔꯦ꯫" ꯑꯁꯤ ꯍꯥꯏꯔꯒ ꯃꯣꯟꯗꯥ ꯅꯨꯡꯉꯥꯏꯅ ꯍꯜꯂꯛꯏ꯫ ꯃꯅꯥꯎꯅꯨꯄꯥ ꯊꯣꯏꯕꯗ ꯋꯥꯔꯣꯜ ꯄꯨꯝꯕ ꯍꯥꯏꯔꯝꯃꯤ꯫ ꯊꯣꯏꯕꯁꯨ ꯍꯣꯏ ꯍꯥꯏꯅ ꯌꯥꯔꯝꯃꯤ꯫ ꯅꯨꯔꯩꯅ ꯑꯁꯨꯝꯅ ꯍꯥꯏꯔꯛꯏ, "ꯏꯆꯦ, ꯑꯩꯍꯥꯛꯁꯨ ꯌꯣꯡꯈꯝꯗ ꯐꯤ ꯁꯥꯕ ꯍꯩ꯫ ꯍꯌꯦꯡ ꯀꯩꯊꯦꯜ ꯆꯠꯇꯨꯅ ꯂꯪ ꯈꯔ ꯂꯩꯔꯨꯒꯦ꯫" "ꯍꯣꯏ, ꯍꯣꯏ, ꯍꯌꯦꯡ ꯆꯠꯇꯨꯅ ꯂꯩꯔꯨꯔꯁꯤ꯫" ꯅꯨꯃꯤꯗꯥꯡꯒꯤ ꯃꯇꯝꯗꯨ ꯃꯈꯣꯏ ꯄꯨꯟꯅ ꯆꯥꯛꯁꯪꯗ ꯆꯥꯛ ꯆꯥꯔꯤ꯫ ꯁꯣꯝꯗ ꯉꯁꯥꯏ ꯂꯥꯛꯂꯝꯕ ꯅꯨꯄꯤ ꯈꯔꯗꯨ ꯑꯊꯦꯡꯕ ꯑꯍꯤꯡꯗ ꯄꯨꯂꯞ ꯄꯨꯟꯗꯨꯅ ꯂꯥꯛꯏ꯫ ꯁꯅꯥꯔꯩꯒꯤ ꯁꯅꯥ ꯁꯥꯐꯝ ꯑꯗꯨꯗ ꯃꯈꯣꯏ ꯄꯨꯟꯅ ꯂꯥꯛꯏ꯫ "ꯍꯩ ꯍꯩ, ꯃꯤ ꯎꯅꯤꯀꯣ꯫ ꯑꯁ, ꯑꯩꯗꯤꯅꯦ ꯅꯨꯡꯕꯨ ꯅꯨꯡꯉꯥꯏꯇꯦꯗ꯫" "ꯅꯨꯡꯉꯥꯏꯇꯦꯅ ꯀꯩꯗꯧꯅꯤ? ꯑꯩꯈꯣꯏ ꯄꯩꯁꯥ ꯃꯌꯥꯝ ꯑꯃ ꯐꯪꯉꯤꯁꯤꯗꯤ꯫" "ꯍꯣꯏ, ꯑꯗꯨꯕꯨꯗꯤ ꯆꯨꯝꯕ꯫ ꯃꯩ ꯊꯥꯕꯁꯦ ꯏꯆꯦ ꯅꯪꯅ ꯍꯥꯟꯅ ꯍꯧꯔꯣ꯫ ꯑꯩꯗꯤ ꯉꯝꯖꯔꯣꯏꯀꯣ꯫" ꯑꯁꯤ ꯍꯥꯏꯔꯒ ꯃꯈꯣꯏꯁꯤꯡ ꯑꯗꯨ ꯋꯥꯈꯜ ꯈꯟꯊꯗꯕꯤꯗ ꯁꯅꯥꯔꯩꯒꯤ ꯁꯅꯥ ꯁꯥꯐꯝ ꯁꯪꯇꯞ ꯃꯆꯥ ꯑꯗꯨ ꯃꯩ ꯊꯥꯗꯣꯛꯏ꯫ ꯃꯩ ꯈꯔ ꯆꯥꯛꯄ ꯍꯧꯔꯛꯄꯒ ꯅꯨꯄꯤꯁꯤꯡ ꯑꯗꯨ ꯃꯌꯨꯝ ꯃꯌꯨꯝꯗ ꯆꯦꯟꯁꯤꯟꯅꯔꯛꯏ꯫ ꯑꯗꯨꯒ ꯀꯔꯤꯁꯨ ꯈꯪꯖꯗꯕ ꯂꯥꯟꯖꯗꯕ ꯁꯥꯔꯒ ꯂꯩ ꯃꯈꯣꯏꯁꯤꯡ ꯑꯗꯨ꯫ ꯏꯒꯤ ꯁꯪꯇꯞꯀ ꯑꯣꯏꯔꯦ ꯃꯩꯁꯤꯡ ꯑꯗꯨ ꯖꯨꯔꯨ ꯖꯨꯔꯨ ꯆꯥꯛꯈꯠꯂꯛꯏ꯫ ꯂꯩꯀꯥꯏ ꯑꯍꯜ ꯈꯔ, ꯅꯍꯥ ꯈꯔ ꯆꯥꯛ ꯇꯣꯛꯄꯒꯤ ꯉꯥꯏꯍꯥꯛ ꯍꯛꯆꯤꯠ ꯂꯥꯡꯕ ꯊꯣꯔꯛꯂꯝꯃꯤ꯫ ꯃꯩ ꯆꯥꯛꯄꯗꯨ ꯎꯕꯗ ꯃꯈꯣꯏꯁꯤꯡ ꯑꯗꯨ ꯂꯥꯎꯅꯔꯛꯏ꯫ "ꯍꯩꯃꯥ, ꯍꯩꯃꯥ, ꯃꯩ ꯆꯥꯛꯏꯅꯦꯍꯦ! ꯁꯅꯥꯔꯩꯒꯤ ꯁꯪꯇꯞ ꯃꯆꯥ ꯑꯁꯤ꯫ ꯍꯩ, ꯅꯈꯣꯏ ꯅꯨꯄꯥ ꯃꯆꯥ ꯀꯅꯥ ꯀꯅꯥ ꯂꯩ? ꯁꯅꯥꯔꯩꯒꯤ ꯃꯌꯨꯝꯗ ꯆꯠꯂꯨ, ꯑꯃꯨꯛꯇ ꯍꯥꯏꯔꯨꯆꯣ!" ꯅꯨꯄꯥ ꯃꯆꯥ ꯅꯍꯥ ꯈꯔ ꯁꯅꯥꯔꯩꯒꯤ ꯃꯌꯨꯝꯗ ꯂꯥꯛꯏ꯫ ꯌꯨꯝꯖꯥꯎ ꯑꯗꯨꯒꯤ ꯊꯣꯡ ꯑꯗꯨ ꯊꯤꯟꯗꯨꯅ ꯁꯅꯥꯔꯩꯕꯨ ꯀꯧꯔꯛꯏ꯫ "ꯏꯆꯦ ꯁꯅꯥꯔꯩ! ꯑꯣ ꯏꯆꯦ ꯁꯅꯥꯔꯩ! ꯊꯣꯏꯕ! ꯇꯥ ꯊꯣꯏꯕ! ꯀꯅꯥꯝ ꯇꯥꯗꯖꯥꯠꯂꯣ? ꯏꯇꯩꯃ! ꯏꯇꯩꯃ!" ꯁꯅꯥꯔꯩꯅ, "ꯍꯥꯏ, ꯃꯤ ꯀꯧꯕ ꯃꯥꯜꯂꯤꯅꯦꯍꯦ꯫ ꯏꯆꯦ, ꯑꯩ ꯊꯣꯛꯀꯦ꯫ ꯏꯆꯦ ꯑꯗꯨꯝ ꯂꯩꯕꯤꯌꯨ꯫ ꯀꯅꯥꯅꯣ ꯌꯦꯡꯉꯨꯒꯦ꯫" "ꯍꯣꯏ, ꯍꯣꯏ꯫ ꯊꯦꯡꯉꯀꯥꯟꯁꯤꯗ ꯀꯅꯥꯕꯨ ꯑꯣꯏꯔꯤꯕꯅꯣꯅꯦ?" ꯊꯣꯏꯕ ꯊꯣꯡꯗꯣ ꯍꯥꯡꯗ꯭ꯔꯤꯉꯩꯗ ꯍꯪꯂꯛꯏ, "ꯀꯅꯥ ꯀꯅꯥꯅꯣ? ꯀꯔꯤ ꯍꯥꯏꯒꯦ ꯍꯥꯏꯕꯅꯣ? ꯑꯔꯨꯕ ꯋꯥ ꯅꯠꯇ꯭ꯔꯗꯤ ꯍꯌꯦꯡ ꯑꯌꯨꯛ ꯉꯟꯅ ꯂꯥꯛꯄꯤꯔꯣ꯫" ꯅꯨꯄꯥ ꯑꯗꯨꯅ ꯈꯔ ꯄꯥꯈꯠꯂꯞ ꯇꯧꯅ, "ꯇꯥ ꯊꯣꯏꯕ, ꯑꯩꯈꯣꯏꯅ ꯂꯥꯛꯏꯁꯦ ꯑꯇꯩꯒꯤ ꯅꯠꯇꯤꯌꯦ꯫ ꯏꯆꯦ ꯁꯅꯥꯔꯩꯒꯤ ꯁꯅꯥ ꯁꯥꯐꯝꯗꯣ ꯃꯩꯅ ꯇꯨꯝꯅ ꯆꯥꯛꯂꯦ꯫ ꯃꯁꯤ ꯍꯥꯏꯒꯦ ꯍꯥꯏꯗꯨꯅ ꯂꯥꯛꯄꯅꯦ꯫" ꯋꯥꯍꯩꯗꯨ ꯇꯥꯕꯗ ꯊꯣꯏꯕ ꯊꯣꯡꯗꯨ ꯐꯠ ꯂꯥꯎꯅ ꯍꯥꯡꯗꯣꯔꯛꯏ꯫ ꯁꯅꯥꯔꯩ ꯄꯥꯈꯠꯅ, "ꯀꯔꯤ ꯍꯥꯏꯕꯅꯣ?" ꯃꯈꯣꯏ ꯄꯨꯟꯅ ꯃꯐꯝ ꯑꯗꯣꯝꯗ ꯂꯥꯛꯂꯦ꯫ ꯃꯐꯝ ꯑꯗꯨ ꯎꯕꯗ ꯁꯅꯥꯔꯩꯗꯤ ꯃꯃꯤꯠꯇꯒꯤ ꯃꯄꯤ ꯐꯥꯎꯕ ꯇꯥꯔꯛꯂꯦ꯫ ꯈꯣꯟꯖꯦꯜ ꯊꯣꯛꯅ ꯀꯞꯇꯨꯅ ꯍꯥꯏꯔꯛꯏ, "ꯏꯃꯥꯒ ꯄꯥꯕꯒꯅ ꯊꯝꯕꯤꯔꯝꯕ ꯃꯆꯥ ꯑꯩꯒꯤ ꯏꯔꯜ ꯑꯣꯏꯔꯤꯕꯁꯦ ꯃꯩꯅ ꯇꯨꯝꯅ ꯆꯥꯛꯂꯦ꯫ ꯊꯣꯏꯕ, ꯏꯆꯦꯒꯤ ꯊꯣꯏꯕ, ꯃꯩꯁꯦ ꯃꯨꯊꯠꯂꯣ, ꯃꯩꯅ ꯇꯨꯝꯅ ꯆꯥꯛꯂꯦ꯫ ꯏꯃꯥ ꯕꯕꯥꯒꯤ ꯍꯧꯔꯛꯐꯝ ꯑꯣꯏꯔꯤꯕ ꯁꯪꯇꯞꯅꯦ, ꯃꯐꯝ ꯑꯁꯤꯗꯒꯤꯅꯦ ꯏꯆꯤꯜ ꯏꯅꯥꯎꯒꯤ ꯏꯄꯨꯛ ꯊꯥꯛꯂꯛꯂꯤꯕꯁꯦ꯫" ꯊꯣꯏꯕ ꯃꯆꯦꯅ ꯀꯞꯂꯤꯕ ꯑꯗꯨꯕꯨ ꯑꯣꯏꯅ ꯊꯦꯝꯖꯤꯟꯕꯤꯔꯛꯂꯦ꯫ ꯆꯥꯛꯂꯤꯕ ꯃꯩꯔꯤꯗꯨ ꯀꯟꯃꯟꯈ꯭ꯔꯦ꯫ ꯃꯨꯊꯠꯂꯨꯕ ꯉꯝꯂꯔꯣꯏ꯫ ꯂꯩꯀꯥꯏꯒꯤ ꯃꯤꯑꯣꯏꯁꯤꯡ ꯑꯗꯨꯁꯨ ꯁꯅꯥꯔꯩꯒꯤ ꯃꯆꯤꯟ ꯃꯅꯥꯎꯒꯤ ꯃꯇꯧ ꯑꯗꯨꯗ ꯀꯞꯄ ꯃꯈꯣꯏꯁꯨ ꯌꯥꯎꯔꯝꯃꯤ꯫ ꯑꯍꯜ ꯑꯃꯅ ꯍꯥꯏꯔꯛꯏ, "ꯀꯅꯥꯅꯕꯨ ꯊꯥꯔꯤꯕ ꯃꯩꯅꯣ? ꯐꯠꯈꯤꯗ꯭ꯔꯦꯗ꯫ ꯃꯆꯤꯟ ꯃꯅꯥꯎꯗ ꯀꯔꯤ ꯄꯦꯟꯗꯕ ꯂꯩꯕꯅꯣ? ꯃꯤꯉꯣꯟꯗ ꯑꯀꯥꯏꯕ ꯊꯕꯛ ꯑꯃꯠꯇ ꯇꯧꯖꯕ ꯃꯤꯁꯨ ꯑꯃꯠꯇ ꯅꯠꯇꯦ꯫" ꯅꯨꯔꯩ ꯆꯪꯁꯤꯟꯗꯨꯅ ꯊꯦꯝꯖꯤꯟꯕꯤꯔꯛꯏ꯫ ꯃꯥꯁꯨ ꯌꯥꯎꯅ ꯃꯆꯦꯕꯨ ꯃꯈꯨꯠ ꯁꯝꯗꯨꯅ ꯃꯌꯨꯝꯂꯣꯝꯗ ꯍꯜꯂꯛꯂꯤ꯫ ꯉꯁꯥꯏ ꯃꯩ ꯊꯥꯔꯝꯂꯤꯕ ꯅꯨꯄꯤꯈꯩꯁꯨ ꯊꯣꯔꯛꯄꯅꯤ꯫ ꯃꯈꯣꯏꯁꯨ ꯁꯅꯥꯔꯩꯅ ꯀꯞꯄ ꯑꯗꯨ ꯎꯕꯗ ꯅꯨꯡꯉꯥꯏꯔꯛꯂꯝꯗꯦ꯫ ꯄꯩꯁꯥ ꯈꯔꯒꯤꯗꯃꯛꯇ ꯃꯤꯒꯤ ꯊꯕꯛ ꯁꯨꯐꯝ, ꯁꯦꯜ ꯇꯥꯟꯐꯝ ꯑꯣꯏꯔꯤꯕ ꯃꯐꯝ ꯑꯗꯨꯕꯨ ꯃꯩ ꯊꯥꯗꯣꯛꯄꯤꯔꯦ꯫ ꯃꯃꯜ ꯌꯥꯝꯂꯕ ꯁꯅꯥ ꯀꯌꯥ ꯑꯃꯁꯨ ꯌꯥꯎꯈ꯭ꯔꯦ꯫ ꯁꯅꯥꯔꯩꯗꯤ ꯍꯦꯟꯅ ꯍꯦꯟꯅ ꯑꯋꯥꯕꯗ ꯑꯋꯥꯕ ꯄꯤꯔꯦ꯫ ꯃꯌꯨꯝ ꯍꯦꯛ ꯌꯧꯔꯛꯂꯕ ꯐꯥꯎꯕꯗ ꯁꯅꯥꯔꯩ ꯀꯞꯄ ꯇꯣꯛꯇꯦ, ꯃꯥꯒꯤ ꯀꯥꯗ ꯆꯪꯗꯨꯅ ꯇꯨꯝꯈ꯭ꯔꯦ꯫ ꯁꯅꯥꯔꯩ ꯍꯤꯞꯄꯤ ꯍꯥꯏꯕꯗꯅꯤ, ꯃꯃꯤꯠ ꯑꯅꯤꯗꯨ ꯄꯨꯝꯆꯣꯠ ꯆꯣꯠꯂꯦ꯫ ꯍꯧꯖꯤꯛ ꯐꯥꯎꯕ ꯃꯍꯥꯛ ꯀꯞꯄ ꯂꯦꯞꯇ꯭ꯔꯤ꯫ ꯃꯊꯪꯒꯤ ꯅꯨꯃꯤꯠꯀꯤ ꯑꯌꯨꯛ ꯑꯗꯨ ꯁꯣꯝꯗ ꯏꯕꯦꯇꯣꯝꯕꯤ ꯄꯥꯎꯗꯨ ꯇꯥꯕꯗ ꯊꯋꯥꯏ ꯇꯥꯅ ꯅꯣꯛꯆꯔꯤ꯫ "ꯄꯦꯜꯂꯦꯍꯦ ꯊꯃꯣꯏꯁꯦ꯫ ꯃꯈꯣꯏ ꯍꯧꯖꯤꯛꯇꯤ ꯀꯔꯤ ꯊꯕꯛ ꯁꯨꯔꯒ ꯀꯗꯥꯏꯗꯒꯤ ꯄꯩꯁꯥ ꯂꯥꯛꯀꯅꯤ? ꯆꯔꯥ ꯑꯅꯤ ꯁꯨꯅ ꯆꯥꯗꯕ ꯃꯈꯣꯏꯒꯤ ꯏꯃꯨꯡꯗ ꯏꯆꯥꯅꯨꯄꯤ ꯊꯥꯖꯒꯗꯕ ꯅꯠꯇꯦ꯫ ꯋꯥꯍꯟꯈꯤꯒꯗꯕ ꯌꯥꯝꯅ ꯋꯥꯠꯂꯤ꯫ ꯋꯥꯗ ꯋꯥꯔꯛꯂꯕ ꯃꯇꯝ ꯑꯗꯨꯗ ꯏꯈꯣꯡꯁꯦ ꯄꯥꯏꯗꯨꯅ ꯈꯨꯔꯨꯝꯍꯟꯈꯤꯒꯗꯧꯔꯤꯕꯅꯤ꯫ ꯃꯇꯝ ꯑꯗꯨꯗ ꯑꯩꯅ ꯑꯩꯒꯤ ꯏꯆꯥꯕꯨ ꯂꯧꯁꯤꯟꯒꯅꯤ꯫ ꯃꯈꯣꯏꯗ ꯏꯆꯥꯁꯦ ꯂꯩꯍꯟꯕ ꯌꯥꯔꯣꯏ꯫ ꯃꯈꯣꯏꯁꯨ ꯃꯈꯣꯏꯒꯤ ꯊꯣꯛꯄ ꯍꯤꯡꯖꯧ, ꯑꯩꯈꯣꯏꯁꯨ ꯑꯩꯈꯣꯏꯒꯤ ꯊꯣꯛꯄ ꯍꯤꯡꯒꯦ꯫" ꯅꯨꯄꯤꯁꯤꯡꯗꯨ ꯉꯁꯥꯏꯗꯒꯤ ꯏꯕꯦꯇꯣꯝꯕꯤꯒꯤ ꯃꯅꯥꯛꯇ ꯂꯩ꯫ ꯃꯍꯥꯛꯀꯤ ꯋꯥꯍꯩꯁꯤꯡ ꯑꯗꯨ ꯇꯥꯕꯗ, "ꯀꯩꯅꯣꯅꯦ ꯏꯕꯦꯇꯣꯝꯕꯤ, ꯅꯪꯅ ꯍꯥꯏꯔꯤꯗꯨꯕꯣ? ꯅꯆꯥꯅꯨꯄꯤꯅ ꯂꯩꯔꯤꯕ ꯏꯃꯨꯡ ꯑꯗꯣ ꯀꯥ ꯍꯦꯟꯅ ꯅꯨꯡꯉꯥꯏꯇꯕ ꯏꯃꯨꯡꯃꯛꯇꯤ ꯅꯠꯇꯦ꯫ ꯆꯔꯥ ꯑꯅꯤ ꯁꯨꯅꯁꯨ ꯆꯥꯔꯤ, ꯃꯔꯧ ꯃꯁꯤꯡꯁꯨ ꯂꯩ, ꯏꯪꯈꯣꯜ, ꯌꯨꯝ ꯀꯩ ꯂꯣꯏꯅ ꯂꯩ꯫ ꯃꯈꯣꯏꯒꯤ ꯂꯩꯇꯕ ꯍꯥꯏꯕꯕꯨ ꯃꯃꯥ ꯃꯄꯥ ꯅꯧꯅ ꯀꯥꯏꯅꯈꯤꯕ ꯑꯁꯤ ꯈꯛꯇꯅꯤ꯫ ꯅꯆꯥꯅꯨꯄꯤꯅ ꯂꯩꯔꯤꯁꯦ ꯋꯥꯅ ꯂꯩꯕ ꯅꯠꯇꯦꯅꯦ꯫" "ꯀꯗꯥꯏꯗꯩꯅꯣꯗ, ꯃꯣꯏꯕꯨ ꯀꯌꯥꯝ ꯌꯥꯝꯅ ꯅꯨꯡꯉꯥꯏꯅ ꯂꯩꯔꯒꯦꯅꯦ? ꯑꯗꯨ ꯑꯗꯥ ꯈꯪꯗꯦ꯫ ꯑꯩꯗꯤ ꯏꯆꯥꯅꯨꯄꯤꯗꯣ ꯃꯣꯏꯗ ꯊꯥꯖꯕ ꯁꯨꯡꯉꯝ ꯍꯦꯛ ꯉꯝꯃꯣꯏ꯫" "ꯍꯣ, ꯅꯪꯅ ꯉꯝꯃꯣꯏ ꯍꯥꯏꯗꯨꯅ ꯀꯔꯤ ꯎꯄꯥꯏ ꯂꯩꯒꯦ? ꯅꯪꯅ ꯅꯆꯥ ꯅꯠꯇ꯭ꯔꯦ ꯍꯥꯏꯗꯨꯅ ꯏꯟꯊꯣꯛꯈ꯭ꯔꯕꯅꯤ꯫ ꯂꯩꯀꯥꯏ ꯃꯤꯌꯥꯝ ꯈꯪꯅ ꯂꯨꯍꯣꯡꯈ꯭ꯔꯕ ꯅꯆꯥꯅꯨꯄꯤꯗꯨꯕꯨ ꯀꯃꯥꯏꯅ ꯅꯪꯒꯤ ꯅꯅꯥꯛꯇ ꯊꯝꯒꯗꯧꯔꯤꯒꯦ? ꯑꯣꯏꯔꯣꯏꯀꯣ꯫ ꯑꯗꯨꯒꯤ ꯁꯔꯨꯛꯅꯦ, ꯅꯨꯡꯁꯤ ꯆꯥꯟꯅꯅ ꯂꯩꯃꯤꯟꯅꯔꯣ꯫ ꯐꯖꯅ ꯍꯥꯏꯅꯧ꯫ ꯅꯆꯥꯅꯨꯄꯤ ꯑꯃꯈꯛꯅꯤ, ꯂꯧꯈꯠꯄꯤꯌꯨꯀꯣ꯫" "ꯅꯈꯣꯏꯁꯤꯕꯨ ꯀꯔꯤꯅꯣ? ꯄꯩꯁꯥ ꯄꯥꯝꯗ꯭ꯔꯕ꯭ꯔꯣ? ꯄꯩꯁꯥ ꯄꯥꯝꯗ꯭ꯔꯕꯗꯤ ꯆꯠꯈꯤꯕ ꯌꯥꯔꯅꯤ꯫ ꯑꯗꯨꯒ ꯄꯤꯈꯤꯕ ꯄꯩꯁꯥꯁꯤꯡꯗꯣ ꯍꯟꯗꯣꯛꯑꯝꯃꯨ꯫ ꯄꯩꯁꯥ ꯄꯥꯝꯕꯈꯩꯅ ꯌꯥꯅꯤ, ꯁꯤꯗ ꯑꯗꯨꯝ ꯂꯩꯍꯧꯈꯣ꯫ ꯑꯗꯨꯒꯅꯦ, ꯅꯈꯣꯏꯒꯤ ꯅꯊꯧ ꯋꯥꯠꯂꯤ꯫ ꯅꯣꯏꯅ ꯍꯦꯛ ꯃꯤꯉꯣꯟꯗ ꯊꯧꯗꯣꯛ ꯑꯁꯤꯒꯤ ꯃꯔꯝꯗ ꯍꯥꯏꯔꯝꯂꯕꯗꯤꯅꯦ, ꯏꯕꯦꯇꯣꯝꯕꯤꯅ ꯀꯔꯤ ꯇꯧꯔꯛꯀꯅꯤ ꯍꯥꯏꯕꯗꯣ ꯅꯁꯥꯅ ꯈꯪꯉꯨ꯫" ꯑꯁꯤ ꯍꯥꯏꯔꯝꯂꯒ ꯆꯪꯈ꯭ꯔꯦ꯫ ꯃꯈꯣꯏ ꯅꯨꯄꯤꯁꯤꯡ ꯑꯗꯨ ꯏꯕꯦꯇꯣꯝꯕꯤꯒꯤ ꯃꯇꯧ ꯑꯗꯨꯗ ꯁꯥꯎꯅꯤꯡꯂꯝꯃꯤ꯫ ꯃꯈꯣꯏ ꯃꯈꯣꯏꯁꯨ ꯂꯩꯇꯕ ꯉꯥꯛꯇ ꯑꯣꯏꯕꯅꯤꯅ꯫ ꯄꯩꯁꯥꯒꯤ ꯃꯌꯥꯏꯅ ꯃꯈꯣꯏ ꯑꯃꯨꯛꯀ ꯍꯟꯅ ꯏꯕꯦꯇꯣꯝꯕꯤꯅ ꯍꯥꯏꯕ ꯇꯥꯗꯨꯅ ꯁꯅꯥꯔꯩꯒꯤ ꯌꯨꯝꯗ ꯆꯠꯄ ꯇꯥꯔꯝꯃꯤ꯫ ꯁꯅꯥꯔꯩꯗꯤ ꯆꯥꯛ ꯐꯥꯎꯕ ꯏꯟꯊꯤ ꯅꯨꯡꯉꯥꯏꯅ ꯆꯥꯗ꯭ꯔꯦ, ꯀꯞꯇꯨꯅꯇ ꯂꯩꯈ꯭ꯔꯦ꯫ ꯄꯦꯟꯗꯕꯅ ꯂꯣꯏꯔꯦ ꯃꯍꯥꯛ꯫ "ꯏꯅꯝꯃ, ꯁꯨꯃꯥꯏꯅ ꯁꯨꯝ ꯂꯩꯔꯕꯗꯤ ꯑꯩꯈꯣꯏ ꯀꯝꯗꯧꯅ ꯍꯤꯡꯒꯅꯤ? ꯏꯅꯝꯃ, ꯑꯇꯣꯞꯄ ꯗꯨꯀꯥꯟ ꯑꯃ ꯐꯝꯅꯅꯕ ꯑꯩꯈꯣꯏ ꯊꯣꯡꯒꯥꯜ ꯑꯁꯤꯗ ꯁꯥꯍꯜꯂꯁꯤꯔꯥ? ꯑꯗꯨꯒ ꯑꯗꯨꯝ ꯇꯥ ꯊꯣꯏꯕꯅ ꯁꯅꯥꯁꯤꯡꯗꯣ ꯁꯥꯖꯔꯁꯅꯨ꯫" "ꯅꯨꯔꯩ, ꯌꯦꯡꯉꯣꯏ, ꯃꯩꯔꯤꯅ ꯇꯨꯝꯅ ꯆꯥꯛꯈ꯭ꯔꯕ ꯃꯐꯝ ꯑꯗꯨꯗ ꯃꯃꯜ ꯌꯥꯝꯂꯕ ꯁꯅꯥ ꯃꯌꯥꯝ ꯑꯃ ꯃꯤꯒꯤ ꯌꯥꯎꯈ꯭ꯔꯕꯅꯤ꯫ ꯑꯩꯅꯗꯤ ꯑꯁꯨꯝꯅ ꯊꯣꯛꯀꯅꯤ ꯈꯪꯂꯨꯗꯕꯅꯤ꯫ ꯌꯨꯝ ꯑꯁꯤꯗꯁꯨ ꯄꯨꯁꯜꯂꯛꯎꯗ꯭ꯔꯤ꯫ ꯍꯧꯖꯤꯛ ꯑꯩꯅ ꯀꯃꯥꯏꯅ ꯃꯌꯥꯝ ꯑꯗꯨ ꯁꯤꯡꯒꯗꯧꯔꯤꯕꯅꯣ? ꯃꯁꯤꯒꯤ ꯈꯟꯕꯗ ꯌꯥꯝ ꯋꯥꯏ꯫ ꯍꯌꯦꯡꯗꯤ ꯃꯈꯣꯏ ꯃꯌꯥꯝꯗꯣ ꯂꯥꯛꯑꯅꯤ꯫ ꯃꯗꯨꯗ ꯑꯩꯅ ꯀꯔꯤ ꯈꯨꯝꯒꯅꯤ?" "ꯏꯆꯦ, ꯑꯗꯨꯒꯤꯕꯨ ꯀꯩꯒꯤ ꯋꯥꯔꯤꯅꯣ? ꯀꯌꯥꯝ ꯌꯥꯝꯕꯅꯣ?" "ꯑꯩꯒꯤꯁꯨ ꯁꯅꯥ ꯈꯔ ꯂꯩ꯫ ꯑꯁꯤꯅ ꯃꯈꯣꯏꯁꯤꯡꯒꯤꯗꯣ ꯈꯔ ꯁꯤꯡꯗꯣꯛꯈ꯭ꯔꯣ꯫ ꯏꯆꯦꯒꯤ ꯈꯔ ꯂꯩꯕꯗꯨꯕꯨ ꯄꯨꯟꯁꯤꯜꯂꯒ ꯁꯤꯡꯉꯁꯤ꯫" "ꯍꯩ, ꯑꯉꯥꯎꯕꯤ, ꯅꯪꯒꯤ ꯁꯅꯥꯕꯨ ꯑꯩꯅ ꯀꯔꯝꯅ ꯂꯧꯒꯅꯤꯅꯦꯍꯦ? ꯏꯆꯦꯅ ꯐꯅꯅꯕ ꯁꯤꯜꯂꯒꯦ꯫ ꯍꯣꯏꯗ, ꯍꯣꯏꯗ, ꯑꯩꯁꯨ ꯁꯨꯃꯥꯏꯅ ꯁꯨꯝ ꯂꯩꯕ ꯌꯥꯕ ꯅꯠꯇꯦ꯫" ꯑꯁꯤ ꯍꯥꯏꯗꯨꯅ ꯃꯍꯥꯛ ꯑꯅꯧꯕ ꯊꯕꯛ ꯑꯃ ꯇꯧꯅꯅꯕ ꯋꯥꯈꯜ ꯈꯟꯈ꯭ꯔꯦ꯫ ꯊꯣꯏꯕ ꯍꯥꯊꯨ ꯍꯥꯊꯨ ꯊꯣꯡꯒꯥꯜꯂꯣꯝꯗꯒꯤ ꯆꯦꯟꯁꯤꯜꯂꯛꯏ꯫ "ꯏꯆꯦ! ꯏꯆꯦ! ꯏꯆꯦ! ꯅꯨꯔꯩ!" "ꯀꯩꯗꯧꯔꯒꯦ? ꯅꯪꯅ ꯑꯗꯨꯛ ꯌꯥꯝ ꯐꯤꯡꯅ ꯆꯦꯜꯂꯛꯏꯕꯗꯨꯕꯣ?" ꯊꯣꯏꯕ ꯃꯥꯏꯊꯣꯡ ꯃꯀꯥ ꯂꯥꯝꯅ, "ꯏꯆꯦ, ꯑꯩ ꯍꯌꯦꯡꯗꯒꯤ ꯂꯪꯐꯩ ꯆꯠꯂꯅꯤ꯫ ꯂꯪꯐꯩ ꯆꯠꯇꯨꯅ ꯁꯦꯜ ꯇꯥꯜꯂꯒꯦ꯫ ꯏꯇꯣꯝꯇ ꯆꯠꯇꯧꯕ ꯅꯠꯇꯦ꯫ ꯈꯨꯔꯥ ꯏꯕꯣꯍꯜ ꯍꯣꯏꯒ ꯆꯠꯇꯣꯏꯅꯤ꯫ ꯄꯩꯁꯥꯁꯨ ꯌꯥꯝꯅ ꯐꯪꯉꯤ ꯍꯥꯏ꯫ ꯁꯤꯗꯩꯗꯤ ꯑꯩꯈꯣꯏ ꯅꯨꯡꯉꯥꯏꯔꯗꯕꯅꯤ ꯏꯆꯦ꯫ ꯅꯨꯔꯩ, ꯅꯪ ꯏꯆꯦꯒ ꯌꯨꯝꯗ ꯅꯨꯡꯉꯥꯏꯅ ꯂꯩꯔꯝꯃꯨꯀꯣ꯫ ꯏꯆꯦꯒꯤ ꯃꯇꯦꯡ ꯄꯥꯡꯗꯨꯅ ꯂꯩꯔꯝꯃꯨ꯫" "ꯎꯝ, ꯂꯩꯔꯝꯒꯦ꯫" ꯁꯅꯥꯔꯩ ꯃꯧꯄꯥꯅ ꯂꯥꯡꯐꯩꯗ ꯆꯠꯀꯅꯤ ꯇꯥꯕꯗ ꯄꯥꯈꯠꯅ ꯍꯥꯏꯔꯛꯏ, "ꯌꯥꯗꯦ, ꯌꯥꯗꯦ꯫ ꯀꯔꯤꯒꯤ ꯂꯥꯡꯐꯩ ꯆꯠꯄꯅꯣ? ꯌꯥꯔꯣꯏ, ꯌꯥꯔꯣꯏ꯫ ꯏꯆꯦꯅ ꯂꯩꯔꯤꯕꯁꯦ ꯅꯈꯣꯏꯒꯤꯗꯃꯛꯇꯅꯤꯀꯣ꯫ ꯌꯨꯝ ꯑꯁꯤꯗ ꯑꯗꯨꯃꯛ ꯂꯩꯌꯨ꯫ ꯏꯆꯦꯒꯤ ꯊꯣꯏꯕ, ꯏꯆꯦ ꯅꯪꯕꯨ ꯅꯣꯡꯃꯇ ꯎꯗꯕꯗ ꯂꯩꯕ ꯉꯝꯂꯣꯏꯅꯦ ꯅꯪꯕꯣ꯫" "ꯏꯆꯦ, ꯀꯨꯏꯔꯣꯏ꯫ ꯍꯞꯇꯥ ꯑꯃꯃꯨꯛ ꯈꯛꯇꯅꯤ, ꯄꯥꯈꯠꯀꯅꯣꯕ꯫ ꯑꯩꯈꯣꯏꯅ ꯁꯨꯝ ꯁꯨꯃꯥꯏꯅ ꯂꯩꯔꯗꯤ ꯍꯦꯟꯅ ꯋꯥꯊꯔꯛꯄ ꯃꯁꯥꯅ ꯇꯥꯕꯅꯤ꯫ ꯃꯇꯝ ꯃꯇꯝꯒꯤ ꯍꯣꯡꯂꯛꯂꯤꯕ ꯃꯍꯧꯁꯥꯒꯤ ꯐꯤꯕꯝ ꯑꯁꯦ꯫ ꯏꯆꯦ, ꯑꯩꯈꯣꯏ ꯑꯁꯨꯝꯅ ꯁꯨꯝ ꯂꯩꯕ ꯌꯥꯗꯦ꯫ ꯍꯣꯠꯅꯕ ꯀꯟꯁꯦ꯫" ꯁꯅꯥꯔꯩ ꯃꯨꯟꯅ ꯈꯟꯊꯔꯒ ꯌꯥꯔꯛꯂꯦ꯫ ꯊꯣꯏꯕ ꯍꯔꯥꯎꯅ ꯃꯆꯦꯗ ꯅꯨꯡꯁꯤꯅ ꯀꯣꯟꯖꯩ꯫ ꯃꯊꯪꯒꯤ ꯅꯨꯃꯤꯠ ꯑꯗꯨ ꯊꯣꯏꯕ ꯆꯠꯅꯅꯕ ꯊꯣꯔꯛꯏ꯫ ꯁꯅꯥꯔꯩꯅ ꯃꯧꯄꯥꯕꯨ ꯆꯦꯛꯁꯤꯟꯅ ꯈꯨꯔꯥ ꯏꯕꯣꯍꯜꯗ ꯁꯤꯟꯅꯩ꯫ ꯊꯣꯏꯕ ꯆꯠꯈꯤꯕ ꯉꯥꯏꯍꯥꯛ ꯑꯣꯏꯕꯒ ꯅꯨꯄꯤ ꯃꯈꯣꯏ ꯃꯉꯥ ꯑꯗꯨ ꯂꯥꯛꯂꯦ꯫ ꯃꯈꯣꯏ ꯃꯉꯥ ꯎꯕꯗ ꯁꯅꯥꯔꯩꯅ ꯍꯥꯏꯔꯛꯏ, "ꯏꯅꯦ ꯍꯣꯏ ꯂꯥꯛꯑꯕꯣ? ꯌꯨꯝ ꯐꯥꯎꯕ ꯆꯪꯉꯨꯈꯤꯁꯤ꯫" ꯃꯈꯣꯏꯁꯤꯡ ꯑꯗꯨ ꯆꯪꯂꯛꯏ꯫ "ꯁꯅꯥꯔꯩ, ꯀꯗꯥꯏ ꯑꯩꯈꯣꯏꯒꯤ ꯁꯅꯥꯁꯤꯡꯗꯣ?" "ꯏꯅꯦ, ꯑꯩ ꯀꯩ ꯍꯥꯏꯒꯗꯕꯅꯣ ꯈꯪꯗ꯭ꯔꯦ꯫ ꯏꯅꯦ ꯍꯣꯏꯅ ꯂꯥꯛꯑꯝꯕ ꯅꯨꯃꯤꯠ ꯑꯗꯨꯗ ꯊꯣꯛꯂꯤꯕ ꯊꯧꯗꯣꯛ ꯑꯗꯣ ꯏꯅꯦ ꯍꯣꯏꯁꯨ ꯈꯪꯂꯝꯒꯅꯤ꯫ ꯑꯩ ꯏꯅꯦ ꯍꯣꯏꯒꯤ ꯁꯅꯥꯁꯤꯡ ꯑꯗꯣ ꯍꯧꯖꯤꯛꯃꯛ ꯄꯤꯕ ꯉꯝꯒꯅꯤ ꯍꯥꯏꯕ ꯊꯥꯖꯗ꯭ꯔꯦ꯫ ꯑꯗꯨꯅ ꯃꯇꯝ ꯈꯖꯤꯛꯇꯪꯗꯤ ꯉꯥꯏꯕꯤꯌꯨ꯫ ꯑꯩ ꯁꯣꯏꯗꯅꯃꯛꯀꯤ ꯄꯤꯖꯒꯦ꯫" ꯅꯨꯄꯤ ꯑꯃꯅ ꯁꯥꯎꯔꯒ, "ꯃꯗꯨꯕꯨ ꯍꯦꯛꯇ ꯌꯥꯕ꯭ꯔꯣ? ꯑꯩꯈꯣꯏꯅ ꯑꯊꯨꯕꯒꯤꯅꯦ ꯍꯥꯏꯗ꯭ꯔꯣ? ꯉꯁꯤꯃꯛ ꯄꯤꯗꯕ ꯌꯥꯗꯕꯅꯤ꯫" "ꯑꯗꯨꯅꯦ, ꯑꯗꯨꯅꯦ, ꯄꯤꯒꯗꯕꯅꯤ ꯉꯁꯤꯃꯛ꯫" "ꯏꯅꯦ ꯍꯣꯏꯅ ꯑꯗꯨꯝꯅ ꯄꯤꯗꯕ ꯌꯥꯗꯦ ꯍꯥꯏꯔꯒꯗꯤ ꯍꯌꯦꯡ ꯐꯥꯎꯕꯗ ꯉꯥꯏꯕꯤꯈꯣ꯫" "ꯌꯥꯔꯦ, ꯌꯥꯔꯦ, ꯉꯥꯏꯔꯔꯣꯏꯒꯦ꯫ ꯑꯩꯈꯣꯏꯅ ꯄꯤꯈꯤꯕ ꯄꯩꯁꯥꯗꯣ ꯍꯟꯗꯣꯛꯎ꯫ ꯑꯩꯈꯣꯏ ꯑꯇꯣꯞꯄꯗ ꯍꯥꯏꯖꯈ꯭ꯔꯒꯦ꯫ ꯑꯩꯈꯣꯏꯅꯗꯤ ꯅꯪꯅ ꯁꯥꯕ ꯁꯅꯥꯁꯦ ꯐꯖꯩꯌꯦ ꯍꯥꯏꯗꯨꯅ ꯍꯥꯏꯔꯤ, ꯑꯗꯨꯒ ꯅꯪꯗꯤ ꯁꯅꯥ ꯍꯨꯔꯥꯟꯕꯤ ꯇꯥꯔꯦꯅꯦ꯫" "ꯑꯗꯨꯅꯤ, ꯑꯗꯨꯅꯤ, ꯀꯤꯕꯨ ꯀꯤ꯫ ꯂꯩꯁꯥꯕꯤ ꯑꯔꯤꯕꯤꯅ ꯁꯅꯥ ꯁꯥꯕꯁꯦ ꯑꯣꯟꯊꯣꯛꯅ ꯃꯔꯝ ꯂꯩꯅ ꯁꯥꯔꯝꯃꯤ꯫ ꯃꯥꯗꯤ ꯁꯅꯥ ꯍꯨꯔꯥꯟꯕ ꯌꯥꯅꯅꯕ ꯁꯅꯥ ꯁꯥꯕ ꯑꯣꯏꯔꯝꯂꯦ꯫ ꯃꯌꯥꯝ ꯇꯥꯅꯅꯕ ꯍꯦꯛꯇ ꯂꯥꯎꯅꯦ ꯅꯣꯏꯕꯣ꯫" ꯃꯊꯣꯡ ꯃꯔꯝ ꯈꯪꯗꯅ ꯍꯥꯏꯔꯛꯂꯤꯕ ꯋꯥꯗꯨꯗ ꯁꯅꯥꯔꯩ ꯁꯥꯎꯒꯠꯂꯛꯏ꯫ "ꯀꯩꯅꯣ ꯏꯅꯝꯃ ꯅꯪ ꯍꯥꯏꯗꯨꯕꯣ? ꯅꯠꯇꯦ, ꯑꯩꯕꯨ ꯄꯤꯔꯣꯏꯅ ꯍꯥꯏꯈ꯭ꯔꯕꯣ? ꯄꯤꯒꯦꯅꯗꯤ ꯍꯥꯏꯔꯤꯗꯅ꯫ ꯑꯩꯅ ꯍꯦꯟꯅ ꯄꯤꯅꯤꯡꯂꯤꯕꯅꯦ꯫ ꯃꯩꯅ ꯇꯨꯝꯅ ꯆꯥꯈ꯭ꯔꯕ ꯑꯩꯒꯤ ꯏꯔꯜꯁꯤꯡ ꯑꯗꯨꯒꯤꯁꯨ ꯈꯔ ꯈꯟꯕꯤꯌꯨ ꯏꯅꯝꯃ꯫ ꯏꯅꯦ ꯍꯣꯏꯁꯨ ꯑꯩꯕꯨ ꯍꯨꯔꯥꯟꯕꯤ ꯍꯥꯏꯕꯗꯨꯗꯤ ꯍꯥꯏꯕꯤꯒꯅꯨ꯫ ꯑꯩ ꯀꯅꯥꯒꯤꯁꯨ ꯃꯄꯣꯠ ꯃꯔꯟ ꯍꯨꯔꯥꯟꯗ꯭ꯔꯦ꯫ ꯑꯩ ꯅꯈꯣꯏꯒꯤ ꯄꯤꯐꯝ ꯊꯣꯛꯄ ꯄꯨꯝꯅꯃꯛ ꯄꯤꯒꯅꯤ꯫ ꯍꯌꯦꯡꯒꯤ ꯃꯇꯝꯗ ꯑꯩꯅ ꯁꯨꯅꯅꯕ ꯄꯤꯒꯅꯤ꯫" ꯅꯨꯄꯤꯁꯤꯡꯗꯨ ꯁꯅꯥꯔꯩꯗ ꯆꯥꯒꯗꯕꯒꯤ ꯉꯥꯡꯂꯛꯏ꯫ "ꯐꯔꯦ, ꯐꯔꯦ, ꯅꯪ ꯍꯌꯦꯡ ꯐꯥꯎꯕꯗꯤ ꯌꯦꯡꯂꯒꯦ꯫ ꯍꯌꯦꯡ ꯍꯦꯛ ꯄꯤꯔꯛꯇ꯭ꯔꯕ ꯅꯪ ꯑꯩꯈꯣꯏꯕꯨ ꯐꯠꯇꯦ ꯍꯥꯏꯅ ꯍꯥꯏꯒꯅꯨꯀꯣ꯫" ꯑꯁꯤ ꯍꯥꯏꯔꯝꯂꯒ ꯆꯠꯈꯤ꯫ ꯅꯨꯔꯩꯅ, "ꯏꯆꯦ, ꯀꯝꯗꯧꯅꯤ ꯁꯤꯗꯤ?" "ꯈꯪꯗꯦ꯫ ꯏꯪꯈꯣꯜꯁꯦ ꯌꯣꯟꯕ ꯅꯠꯇ꯭ꯔꯒ ꯂꯧ ꯑꯃꯈꯛ ꯂꯩꯔꯤꯕꯁꯦ ꯌꯣꯟꯕ ꯇꯥꯔꯦ꯫ ꯑꯗꯨꯗ ꯇꯥ ꯊꯣꯏꯕꯒꯤ ꯋꯥ ꯑꯃꯇꯪ꯫ ꯏꯃꯥ ꯕꯕꯥꯅ ꯃꯆꯥ ꯑꯩꯈꯣꯏꯒꯤ ꯇꯝꯂꯝꯂꯤꯕ ꯑꯁꯦꯡꯕ ꯏꯔꯜ ꯑꯁꯤꯗꯤ ꯑꯩ ꯌꯣꯟꯊꯣꯛꯄ ꯄꯥꯝꯗꯦ꯫ ꯎꯄꯥꯏ ꯊꯤꯕ ꯇꯥꯕꯅꯤ꯫" ꯇꯟꯖꯥꯗꯨꯗ ꯁꯅꯥꯔꯩ ꯇꯠꯇꯅ ꯊꯤꯅ ꯊꯤꯅ ꯉꯥꯡꯕꯤꯕ, ꯆꯩꯕꯤꯕ ꯕꯣꯖꯦꯜꯗꯨ ꯆꯪꯂꯛꯏ꯫ ꯁꯅꯥꯔꯩ ꯉꯁꯤꯗꯤ ꯀꯔꯤꯁꯨ ꯆꯩꯕ ꯉꯥꯡꯕ ꯇꯧꯗꯅ ꯀꯧꯔꯛꯏ꯫ "ꯇꯥ ꯕꯣꯖꯦꯜ, ꯂꯥꯛꯏꯔꯣ?" "ꯍꯣꯏ, ꯅꯪꯒꯤꯗ ꯂꯥꯛꯏꯅꯤꯅꯦ ꯑꯩꯁꯦ꯫" ꯁꯅꯥꯔꯩꯅ ꯕꯣꯖꯦꯜꯕꯨ ꯅꯨꯡꯁꯤꯗꯕ ꯄꯥꯝꯗꯕꯗꯤ ꯅꯠꯇꯦ꯫ ꯏꯃꯨꯡꯒꯤ ꯑꯋꯥꯕ ꯃꯌꯥꯝ ꯑꯁꯤꯅ ꯃꯍꯥꯛ ꯃꯌꯨꯝ ꯄꯥꯟꯈ꯭ꯔꯔꯣꯏ ꯈꯟꯕꯗꯒꯤ ꯕꯣꯖꯦꯜꯕꯨ ꯊꯤꯅ ꯊꯤꯅ ꯉꯥꯡꯕꯅꯤ꯫ ꯃꯧꯄ꯭ꯋꯥ ꯊꯣꯏꯕꯒꯤꯗꯃꯛꯇ ꯍꯤꯡꯂꯒꯦ ꯈꯟꯗꯨꯅ ꯃꯥꯅ ꯉꯥꯡꯂꯤꯕꯅꯤ꯫ ꯕꯣꯖꯦꯜꯅ ꯄꯩꯁꯥ ꯈꯔ ꯄꯨꯊꯣꯔꯛꯇꯨꯅ ꯄꯤꯔꯛꯏ, ꯑꯗꯨꯒ ꯌꯥꯝꯅ ꯆꯝꯅ ꯍꯥꯏꯔꯛꯏ, "ꯌꯦꯡꯉꯣꯏ, ꯁꯅꯥꯔꯩ, ꯑꯩꯅ ꯄꯤꯔꯤꯕ ꯄꯩꯁꯥꯁꯦ ꯅꯪ ꯂꯥꯟꯅ ꯈꯟꯒꯅꯨ꯫ ꯑꯩ ꯅꯪꯒꯤ ꯊꯧꯗꯣꯛ ꯄꯨꯝꯕ ꯈꯪꯏ꯫ ꯃꯤꯒꯤ ꯇꯣꯜꯂꯤꯕ ꯁꯦꯜꯁꯤꯡ ꯑꯗꯨ ꯁꯤꯡꯗꯣꯛꯈꯣ꯫ ꯑꯩꯁꯨ ꯅꯕꯨꯡꯅꯤ ꯍꯥꯏꯅ ꯈꯜꯂꯨ꯫ ꯑꯩꯅꯁꯨ ꯅꯪꯕꯨ ꯏꯆꯜꯅꯤ ꯈꯜꯂꯒꯦ꯫ ꯃꯕꯨꯡ ꯑꯃꯅ ꯃꯆꯜ ꯑꯃꯗ ꯄꯥꯡꯕ ꯃꯇꯦꯡ ꯑꯗꯨꯅꯤ꯫ ꯑꯩꯒꯤ ꯑꯣꯏꯅꯗꯤ ꯄꯩꯁꯥ ꯑꯁꯦ ꯁꯤꯡꯉꯛꯑꯅꯨ꯫" "ꯇꯥ ꯕꯣꯖꯦꯜ, ꯌꯥꯔꯦ, ꯑꯩ ꯂꯧꯖꯔꯣꯏ꯫ ꯑꯩ ꯉꯝꯅꯅꯕ ꯍꯣꯠꯅꯖꯒꯦ꯫" "ꯁꯅꯥꯔꯩ, ꯉꯝꯃꯣꯏ ꯈꯪꯕꯒꯤ ꯍꯥꯏꯕꯅꯤ꯫ ꯅꯪꯅ ꯉꯝꯒꯗꯕ ꯑꯣꯏꯔꯗꯤ ꯑꯩꯅ ꯀꯩꯗꯧꯅꯨꯡꯗ ꯄꯤꯔꯝꯃꯣꯏ꯫ ꯁꯦ, ꯂꯧꯁꯤꯜꯂꯣ꯫" "ꯐꯔꯦ, ꯅꯆꯟꯅ ꯅꯣꯡꯃ ꯁꯣꯏꯗꯅ ꯑꯃꯨꯛ ꯁꯤꯡꯖꯔꯛꯀꯦ꯫ ꯇꯥꯕꯣꯖꯦꯜꯅ ꯑꯩꯒꯤ ꯑꯃꯗꯤ ꯏꯃꯨꯡ ꯑꯁꯤꯒꯤ ꯃꯇꯦꯡ ꯄꯥꯡꯕꯤꯕ ꯇꯥꯕꯣꯖꯦꯜꯕꯨ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯐꯔꯦ, ꯐꯔꯦ, ꯑꯗꯨꯗꯤ ꯑꯩꯁꯨ ꯆꯠꯂꯒꯦꯀꯣ꯫" ꯕꯣꯖꯦꯜ ꯆꯠꯈꯤꯕꯒ ꯁꯅꯥꯔꯩꯗꯨ ꯃꯈꯥ ꯇꯥꯕ ꯈꯔꯗꯤ ꯐꯩ꯫ ꯕꯣꯖꯦꯜ ꯊꯣꯉꯥꯝ ꯌꯧꯕꯒ ꯃꯃꯤꯠ ꯑꯗꯨ ꯃꯄꯤ ꯇꯥꯅ ꯍꯥꯏꯔꯛꯏ, "ꯏꯆꯤꯜꯁꯤꯗꯗꯤ ꯅꯪꯕꯨ ꯅꯨꯡꯁꯤ ꯍꯥꯏꯅ ꯍꯥꯏꯗꯣꯛꯈ꯭ꯔꯦ꯫ ꯊꯃꯣꯏꯁꯤꯗꯗꯤ ꯌꯥꯅꯤꯡꯗ꯭ꯔꯤ꯫" ꯕꯣꯖꯦꯜꯅ ꯁꯨꯝ ꯂꯝꯕꯤꯗ ꯂꯥꯛꯄꯗ ꯅꯨꯄꯤ ꯈꯔ ꯋꯥꯔꯤ ꯁꯥꯔꯤꯕꯗꯨ ꯇꯥꯏ꯫ ꯕꯣꯖꯦꯜ ꯀꯌꯥ ꯊꯣꯏꯅꯗꯤ ꯇꯥꯁꯤꯜꯂꯨꯗ꯭ꯔꯦ꯫ ꯃꯈꯣꯏꯅ ꯁꯅꯥꯔꯩ ꯍꯥꯏꯅ ꯄꯟꯗꯨꯅ ꯋꯥꯔꯤ ꯁꯥꯕ ꯑꯗꯨꯗ ꯕꯣꯖꯦꯜ ꯃꯣꯏꯁꯤꯡ ꯑꯗꯨꯗ ꯌꯦꯡꯂꯛꯏ꯫ ꯅꯨꯄꯤꯁꯤꯡ ꯑꯗꯨ ꯑꯇꯩ ꯀꯅꯥꯁꯨ ꯅꯠꯇꯦ, ꯏꯕꯦꯇꯣꯝꯕꯤꯅ ꯄꯩꯁꯥ ꯄꯤꯗꯨꯅ ꯅꯦꯛꯈꯤꯕ ꯅꯨꯄꯤ ꯃꯉꯥ ꯑꯗꯨꯅꯤ꯫ ꯃꯈꯣꯏꯅ ꯁꯥꯟꯅꯔꯤꯕ ꯋꯥꯔꯤꯁꯤꯡ ꯑꯗꯨ ꯕꯣꯖꯦꯜꯅ ꯂꯣꯟꯅ ꯇꯥꯔꯝꯃꯤ꯫ ꯈꯪꯂꯦ ꯍꯧꯖꯤꯛꯇꯤ ꯊꯣꯛꯂꯤꯕ ꯊꯧꯗꯣꯛ ꯑꯁꯤ ꯏꯕꯦꯇꯣꯝꯕꯤꯅ ꯁꯤꯟꯕ ꯉꯥꯛꯇꯅꯤ ꯍꯥꯏꯕ꯫ ꯕꯣꯖꯦꯜ ꯁꯥꯎꯅ ꯅꯨꯄꯤꯁꯤꯡ ꯑꯗꯨꯒꯤ ꯃꯅꯥꯛꯇ ꯆꯪꯁꯤꯜꯂꯤ꯫ ꯂꯥꯏꯕꯛꯅ ꯐꯔꯤꯁꯨ ꯃꯈꯣꯏ ꯅꯨꯄꯥ ꯃꯆꯥ ꯈꯔꯁꯨ ꯂꯝꯕꯤꯗ ꯂꯥꯛꯏ꯫ ꯕꯣꯖꯦꯜꯅ ꯀꯧꯗꯨꯅ ꯂꯣꯏꯅ ꯍꯥꯏꯔꯝꯃꯤ꯫ ꯃꯈꯣꯏ ꯃꯌꯥꯝ ꯆꯪꯗꯨꯅ ꯂꯝꯕꯤꯗ ꯀꯅꯥ ꯂꯥꯛꯂꯤ ꯍꯥꯏꯕ ꯎꯗꯕ ꯃꯈꯩ ꯋꯥꯔꯤ ꯁꯥꯗꯨꯅ ꯆꯠꯂꯤꯕ ꯃꯈꯣꯏ ꯃꯉꯥ ꯑꯗꯨ ꯐꯥꯗꯨꯅ ꯉꯥꯡꯂꯝꯃꯤ꯫ ꯈꯨꯟ ꯂꯩꯀꯥꯏ ꯂꯣꯏꯅ ꯀꯧꯊꯣꯛꯂꯦ꯫ ꯁꯅꯥꯔꯩꯍꯣꯏꯁꯨ ꯊꯣꯔꯛꯂꯦ꯫ ꯃꯌꯥꯝꯅ ꯕꯣꯖꯦꯜꯗ ꯍꯪꯂꯛꯏ, "ꯕꯣꯖꯦꯜ, ꯀꯩꯗꯧꯔꯦ? ꯃꯈꯣꯏꯁꯤꯡꯁꯦ ꯀꯩꯗꯧꯔꯦ ꯍꯥꯏꯕꯅꯣ?" "ꯃꯌꯥꯝ ꯇꯥꯕꯤꯌꯨ꯫ ꯃꯥꯡꯗ ꯂꯩꯔꯤꯕ ꯏꯅꯦ, ꯏꯇꯩꯃꯁꯤꯡ ꯑꯁꯤꯅ ꯅꯍꯥꯟ ꯁꯅꯥꯔꯩꯈꯣꯏꯒꯤ ꯃꯩ ꯊꯥꯔꯤꯕꯗꯣ ꯃꯈꯣꯏꯅꯅꯤ꯫ ꯃꯌꯥꯝꯅ ꯊꯥꯖꯗ꯭ꯔꯕꯁꯨ ꯍꯪꯕꯤꯌꯨ꯫ ꯍꯦ ꯅꯨꯄꯤ, ꯍꯥꯏꯔꯤꯁꯦ ꯆꯨꯝꯕ꯭ꯔꯣ?" "ꯀꯗꯥꯏꯗꯩꯅꯣꯗ? ꯑꯩꯈꯣꯏꯗꯤ ꯈꯪꯗꯦ꯫ ꯕꯣꯖꯦꯜ, ꯅꯪꯅ ꯍꯥꯏꯔꯤꯕꯗꯣ ꯑꯩꯈꯣꯏꯕꯨ ꯌꯣꯜꯂꯤꯕꯔꯣ?" ꯕꯣꯖꯦꯜ ꯆꯩ ꯄꯥꯏꯗꯨꯅ, "ꯀꯔꯤ? ꯏꯇꯩꯃ, ꯁꯦꯡꯅ ꯆꯨꯝꯅ ꯍꯥꯏꯌꯨ꯫ ꯅꯠꯇ꯭ꯔꯕꯗꯤ ꯏꯇꯩꯃ ꯁꯣꯏꯗꯅ ꯂꯤꯆꯩ ꯆꯥꯅꯤꯀꯣ꯫ ꯏꯇꯩꯃꯅ ꯁꯦꯡꯅ ꯍꯥꯏꯔꯗꯤ ꯀꯩꯁꯨ ꯇꯧꯔꯣꯏ꯫" ꯁꯅꯥꯔꯩꯗꯨ ꯇꯨꯃꯤꯟꯅ ꯃꯌꯥꯝ ꯑꯗꯨ ꯌꯦꯡꯗꯨꯅ ꯂꯩ꯫ ꯅꯨꯄꯤꯗꯨ ꯀꯤꯗꯨꯅ ꯂꯣꯏꯅ ꯍꯥꯏꯗꯣꯔꯛꯂꯤ꯫ ꯏꯕꯦꯇꯣꯝꯕꯤꯒꯤ ꯃꯅꯥꯛꯇ ꯃꯌꯥꯝ ꯄꯨꯟꯅ ꯑꯃꯨꯛ ꯂꯥꯛꯂꯤ꯫ ꯅꯨꯔꯩꯗꯤ ꯃꯃꯥꯅ ꯑꯁꯨꯝꯅ ꯇꯧꯔꯝꯕ ꯑꯁꯤꯗ ꯁꯥꯎꯔꯝꯃꯤ꯫ ꯏꯕꯦꯇꯣꯝꯕꯤ ꯃꯌꯥꯝ ꯂꯥꯛꯄ ꯑꯗꯨꯗ ꯃꯥꯁꯨ ꯑꯗꯨꯝ ꯈꯪꯂꯦ꯫ ꯃꯈꯣꯏ ꯃꯉꯥꯗ ꯑꯗꯨꯝ ꯃꯃꯤꯠ ꯐꯩꯅ ꯌꯦꯡꯂꯛꯏ꯫ ꯑꯍꯜ ꯑꯣꯏꯔꯞ ꯇꯧꯕ ꯑꯃꯅ, "ꯏꯕꯦꯝꯃ, ꯅꯪꯅ ꯅꯆꯥꯅ ꯂꯩꯔꯤꯕ ꯏꯃꯨꯡ ꯑꯁꯤꯗ ꯑꯁꯤꯒꯨꯝꯕ ꯐꯠꯇꯕ ꯃꯤꯕꯨ ꯃꯥꯡꯍꯟꯅꯕ ꯁꯤꯜꯂꯤꯕꯁꯤꯕꯨ ꯀꯔꯤꯒꯤꯅꯣ? ꯅꯠꯇꯦ, ꯅꯪꯕꯨ ꯃꯤꯅꯨꯡꯁꯤꯒ ꯑꯃꯠꯇ ꯂꯩꯇ꯭ꯔꯕꯔꯣ? ꯅꯆꯥꯅꯨꯄꯤꯅ ꯋꯥꯅ ꯂꯩꯕꯁꯦ ꯅꯪ ꯄꯥꯝꯕ꯭ꯔꯣ?" ꯅꯪꯅ ꯐꯅ ꯄꯥꯝꯗꯅ ꯌꯥꯅꯤꯡꯗꯕ ꯂꯩꯔꯕꯁꯨ, ꯑꯁꯨꯝꯅ ꯇꯧꯕꯗꯤ ꯐꯠꯇꯦꯗꯅ꯫ ꯃꯤꯅꯨꯡꯁꯤ ꯈꯪꯕ ꯃꯤ ꯑꯃꯠꯇ ꯅꯠꯇꯦ ꯃꯁꯦ꯫ ꯈꯨꯜ ꯑꯁꯤꯗ ꯑꯁꯨꯝꯕ ꯃꯤꯁꯦ ꯂꯩꯕ ꯌꯥꯔꯣꯏ, ꯇꯥꯟꯊꯣꯛꯈ꯭ꯔꯁꯤ꯫" "ꯍꯥꯏ ꯍꯥꯏ, ꯑꯗꯨꯝꯅ ꯇꯧꯕ ꯌꯥꯗꯦ꯫ ꯐꯅ ꯐꯠꯇꯕ ꯃꯤꯑꯣꯏ ꯑꯣꯏꯁꯅꯨ, ꯐꯠꯇꯕ ꯑꯗꯨꯕꯨ ꯁꯦꯝꯗꯣꯛꯄꯒꯤ ꯃꯇꯝ ꯄꯤꯒꯗꯕꯅꯤ꯫ ꯏꯕꯦꯇꯣꯝꯕꯤ, ꯅꯪ ꯅꯁꯥꯅ ꯒ꯭ꯌꯥꯟ ꯇꯥꯗꯕ ꯃꯤꯑꯣꯏ ꯅꯠꯇꯦ꯫ ꯑꯉꯥꯡꯁꯤꯡ ꯑꯁꯦ ꯂꯣꯏꯅ ꯁꯥꯎꯔꯦ꯫ ꯅꯪ ꯀꯔꯤꯅꯣ? ꯋꯥ ꯑꯃꯗꯤ ꯍꯥꯏꯌꯨꯗꯅ꯫" ꯏꯕꯦꯇꯣꯝꯕꯤꯅ, "ꯑꯩ ꯃꯇꯨꯡꯗ ꯑꯁꯤꯒꯨꯝꯕ ꯊꯕꯛ ꯑꯁꯦ ꯑꯃꯨꯛ ꯍꯟꯅ ꯇꯧꯖꯔꯔꯣꯏ꯫ ꯑꯩꯅ ꯂꯥꯟꯈꯤꯕ ꯄꯨꯝꯅꯃꯛ ꯉꯥꯛꯄꯤꯌꯨ꯫ ꯑꯩ ꯁꯣꯏꯈ꯭ꯔꯦ꯫ ꯏꯆꯥꯅꯨꯄꯤ ꯑꯁꯤꯕꯨ ꯑꯩꯅ ꯂꯧꯈꯠꯆꯔꯒꯦ꯫" ꯅꯨꯔꯩ ꯉꯁꯥꯏꯗꯒꯤ ꯇꯨꯃꯤꯟꯅ ꯂꯩꯔꯝꯕꯗꯨ ꯍꯟꯗꯛꯇꯤ ꯈꯨꯝꯂꯛꯏ꯫ "ꯑꯩꯗꯤ ꯑꯃꯨꯛ ꯍꯟꯅ ꯌꯨꯝ ꯑꯁꯤꯗ ꯈꯣꯡꯒꯨꯜ ꯇꯥꯔꯛꯑꯔꯣꯏ꯫ ꯅꯪꯕꯨ ꯏꯃꯥꯃꯛꯅꯤ ꯍꯥꯏꯅꯁꯨ ꯑꯩꯗꯤ ꯈꯟꯈ꯭ꯔꯔꯣꯏ꯫" ꯑꯁꯤ ꯍꯥꯏꯔꯝꯂꯒ ꯀꯞꯇꯨꯅ ꯆꯦꯟꯈꯤ꯫ ꯁꯅꯥꯔꯩꯅ, "ꯏꯅꯦ, ꯏꯅꯦꯃꯛꯅ ꯇꯧꯔꯝꯒꯅꯤ ꯍꯥꯏꯕꯗꯤ ꯑꯩ ꯈꯜꯂꯨꯗꯦ꯫ ꯑꯗꯨꯒ ꯏꯅꯝꯃ, ꯏꯅꯦꯍꯣꯏꯁꯨ ꯃꯤꯅ ꯑꯁꯨꯝꯅ ꯄꯩꯁꯥ ꯄꯤꯔꯦ ꯍꯥꯏꯗꯨꯅ ꯅꯁꯥꯒꯤ ꯏꯖꯠ ꯀꯔꯤꯁꯨ ꯈꯪꯗꯅ ꯊꯕꯛ ꯇꯧꯔꯤꯕꯁꯦ ꯋꯥꯈꯜ ꯈꯖꯤꯛ ꯌꯥꯎꯗꯕ ꯅꯈꯣꯏꯒꯤ ꯇꯨꯡꯒꯤ ꯄꯨꯟꯁꯤꯗ ꯊꯣꯛꯂꯕꯗꯤ ꯀꯝꯗꯧꯒꯅꯤ? ꯅꯈꯣꯏ ꯄꯩꯁꯥ ꯄꯤꯒꯦ, ꯃꯤ ꯍꯥꯠꯂꯨ ꯍꯥꯏꯔꯕ ꯐꯥꯎꯕ ꯍꯥꯠꯄ ꯉꯝꯒꯗꯕ ꯃꯤꯑꯣꯏ ꯉꯥꯛꯇꯅꯤ꯫ ꯃꯌꯥꯝ, ꯑꯩꯒꯤꯗꯤ ꯀꯔꯤꯁꯨ ꯊꯣꯏꯗꯣꯛꯄ ꯍꯥꯏꯅꯤꯡꯉꯥꯏ ꯑꯃꯠꯇ ꯂꯩꯖꯗꯦ꯫ ꯃꯌꯥꯝꯒꯤ ꯑꯄꯥꯝꯕ ꯇꯧꯕꯤꯌꯨ꯫" ꯑꯁꯤ ꯍꯥꯏꯔꯝꯂꯒ ꯃꯥꯁꯨ ꯃꯌꯨꯝꯗ ꯂꯥꯛꯏ꯫ ꯈꯨꯜ ꯂꯩꯀꯥꯏꯗ ꯃꯈꯣꯏꯁꯤꯡ ꯑꯗꯨ ꯇꯥꯟꯊꯣꯛꯄꯃꯛꯇꯤ ꯇꯥꯟꯊꯣꯛꯇ꯭ꯔꯦ꯫ ꯏꯕꯦꯇꯣꯝꯕꯤꯅ ꯃꯆꯥꯅꯨꯄꯤꯕꯨ ꯂꯧꯈꯠꯀꯦ ꯍꯥꯏꯅ ꯍꯥꯏꯖꯕ ꯑꯗꯨ ꯅꯨꯔꯩꯅ ꯁꯨꯡꯌꯥ ꯌꯥꯗ꯭ꯔꯦ꯫ ꯂꯩꯀꯥꯏꯒꯤ ꯃꯤꯌꯥꯝꯁꯤꯡꯅꯁꯨ ꯏꯕꯦꯇꯣꯝꯕꯤꯗ ꯅꯠꯇꯅ ꯃꯈꯣꯏ ꯃꯉꯥ ꯑꯗꯨ ꯐꯥꯎꯕ ꯀꯧ ꯉꯥꯡꯕ ꯑꯃꯠꯇ ꯇꯧꯈꯤꯗ꯭ꯔꯦ꯫ ꯏꯕꯦꯇꯣꯝꯕꯤ ꯃꯤꯒꯤ ꯐꯠꯇꯅꯕ ꯇꯧꯔꯨꯕ ꯃꯆꯥꯅꯨꯄꯤꯅ ꯂꯩꯔꯤꯕ ꯏꯃꯨꯡ ꯑꯁꯤꯃꯛꯇꯗ, ꯃꯔꯝ ꯑꯁꯤꯅ ꯃꯄꯨꯔꯣꯏꯕꯅ ꯐꯥꯎꯕ ꯃꯍꯥꯛꯄꯨ ꯀꯧꯉꯥꯡ ꯇꯧꯗ꯭ꯔꯦ꯫ ꯏꯕꯦꯇꯣꯝꯕꯤ ꯇꯁꯦꯡꯅ ꯊꯋꯥꯏ ꯅꯨꯡꯉꯥꯏꯇ꯭ꯔꯦ꯫ ꯅꯣꯡꯃꯗ ꯅꯣꯛꯅꯤ ꯍꯥꯏꯕ ꯐꯥꯎꯕ ꯈꯪꯗ꯭ꯔꯦ꯫ ꯃꯈꯣꯏ ꯃꯉꯥꯃꯛꯁꯨ ꯏꯕꯦꯇꯣꯝꯕꯤꯒꯨꯝꯅ ꯂꯩꯔꯦ꯫ ꯃꯄꯥꯝꯗ ꯍꯜꯂꯛꯇꯨꯅ ꯂꯩꯔꯦ꯫ ꯊꯣꯏꯕ ꯍꯞꯇꯥ ꯑꯃ ꯂꯩꯔꯕ ꯃꯇꯨꯡꯗ ꯌꯨꯝꯗ ꯍꯜꯂꯛꯂꯦ꯫ ꯃꯥꯅ ꯌꯨꯝꯗ ꯍꯜꯂꯛꯄꯗ ꯊꯣꯛꯈꯤꯕꯁꯤꯡ ꯑꯗꯨ ꯇꯝꯂꯝꯃꯤ꯫ ꯊꯣꯏꯕ ꯄꯩꯁꯥ ꯃꯌꯥꯝ ꯑꯃꯁꯨ ꯄꯨꯔꯛꯂꯝꯃꯤ꯫ ꯁꯅꯥꯔꯩꯍꯣꯏꯒꯤ ꯏꯃꯨꯡ ꯍꯧꯖꯤꯛꯇꯤ ꯇꯁꯦꯡꯅ ꯅꯨꯡꯉꯥꯏ ꯌꯥꯏꯐꯕ ꯑꯣꯏꯔꯛꯂꯝꯃꯤ꯫ ꯁꯅꯥꯔꯩ ꯕꯣꯏꯖꯦꯜꯒ ꯍꯥꯏꯅ ꯁꯤꯡꯅꯗꯨꯅ ꯂꯨꯍꯣꯡꯂꯝꯃꯤ꯫ ꯊꯣꯏꯕꯁꯨ ꯍꯧꯖꯤꯛꯇꯤ ꯊꯕꯛ ꯁꯨꯕ ꯅꯣꯝꯕ ꯌꯥꯝꯅ ꯀꯜꯂꯦ꯫ ꯍꯥꯟꯅꯒꯤ ꯊꯣꯏꯕ ꯅꯠꯇꯦ꯫ ꯅꯨꯔꯩ ꯅꯨꯡꯉꯥꯏꯅ ꯃꯄꯨꯔꯣꯏꯕꯒꯤ ꯃꯅꯥꯛꯇ ꯂꯩꯔꯝꯃꯤ꯫ ꯃꯤꯒꯤ ꯐꯠꯇꯅꯕ ꯇꯧꯈꯤꯕ ꯃꯈꯣꯏꯁꯤꯡ ꯑꯗꯨꯗꯤ ꯋꯥꯅ ꯂꯩꯈꯤꯔꯝꯃꯤ꯫